ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯁꯅꯥ ꯁꯒꯣꯜꯁꯦꯝ꯫ ꯋꯥꯔꯤ ꯑꯁꯤꯒꯤ ꯃꯃꯤꯡꯅ ꯃꯍꯥꯔꯥꯅꯤꯗꯣ ꯍꯅꯨꯕꯤꯅꯤ꯫ ꯉꯜꯂꯤꯉꯩ ꯃꯇꯝꯒꯤ ꯋꯥꯔꯤꯅꯤ꯫ ꯂꯝꯂꯦꯟ ꯀꯧꯕ ꯂꯩꯕꯥꯛ ꯑꯃꯗ ꯂꯥꯛꯄ ꯀꯧꯕ ꯅꯤꯡꯊꯧ ꯑꯃ ꯄꯥꯜꯂꯝꯃꯤ꯫ ꯅꯤꯡꯊꯧ ꯑꯗꯣ ꯂꯟ ꯊꯨꯝꯗ ꯃꯊꯧꯅꯥ ꯐꯕꯗ, ꯃꯔꯤꯡꯖꯦꯜ ꯈꯥꯕꯗ ꯂꯝꯕꯥ ꯄꯥꯅꯤꯡꯉꯥꯏ ꯂꯩꯔꯝꯗꯦ꯫ ꯑꯗꯨ ꯄꯨꯝꯅꯃꯛ ꯑꯣꯏꯗꯨꯅꯁꯨ ꯅꯤꯡꯊꯧ ꯑꯗꯨꯒꯤ ꯃꯆꯥꯅꯨꯄꯥ ꯌꯥꯏꯆꯦꯟꯕꯅ ꯑꯃꯨꯛꯀ ꯍꯦꯟꯅ ꯈꯨꯀꯟ ꯄꯥꯡꯒꯟꯕ ꯍꯥꯏꯕꯗꯣ ꯑꯣꯏꯔꯤꯕꯅꯤ꯫ ꯃꯄꯥꯔꯤ ꯌꯥꯏꯆꯦꯟꯕ ꯃꯤꯅꯨꯡꯁꯤ ꯂꯩꯕꯗ ꯃꯄꯥ ꯅꯥꯏꯗ꯭ꯔꯕ ꯂꯨꯔꯕ ꯂꯥꯏꯖꯒꯤ ꯏꯆꯦꯜꯒꯨꯝꯕꯅꯤ꯫ ꯑꯅꯦꯝ ꯑꯋꯥꯡꯒꯤ ꯋꯥꯈꯜ ꯂꯩꯇꯕ, ꯃꯕꯨꯛ ꯃꯄꯥꯎ ꯇꯞꯄ, ꯁꯥꯎꯈ꯭ꯔꯕꯗꯤ ꯃꯅꯥ ꯄꯥꯏꯕ ꯌꯥꯗꯕ ꯑꯗꯨꯒꯨꯝꯕ ꯃꯤꯁꯛ ꯑꯃ ꯑꯣꯏꯔꯝꯃꯤ꯫ ꯅꯤꯡꯊꯧ ꯂꯥꯛꯄ ꯃꯄꯥꯔꯤ ꯌꯥꯏꯆꯦꯟꯕꯒꯤ ꯌꯨꯝꯕꯥꯜ ꯄꯨꯟꯁꯤ ꯆꯠꯅꯕ ꯃꯄꯥꯔꯤꯒꯤꯗꯃꯛꯇ ꯈꯨꯠꯆꯥꯕꯤ ꯃꯃꯧ ꯑꯃ ꯊꯤꯔꯛꯂꯝꯃꯤ꯫ ꯂꯩꯕꯥꯛꯀꯤ ꯐꯥꯎꯔ ꯐꯥꯎꯔꯕ ꯅꯤꯡꯊꯧ ꯀꯌꯥꯒꯤ ꯃꯆꯥꯅꯨꯄꯤꯁꯤꯡꯕꯨ ꯅꯤꯡꯊꯧ ꯂꯥꯛꯄꯅ ꯌꯥꯏꯆꯦꯟꯕꯒꯤ ꯇꯥꯂꯣꯏ ꯈꯟꯅꯕꯒꯤꯗꯃꯛꯇ ꯀꯣꯅꯨꯡꯗ ꯀꯧꯈꯠꯅꯕ ꯅꯤꯡꯊꯧ ꯂꯥꯛꯄ ꯃꯥꯒꯤ ꯃꯟꯇ꯭ꯔꯤ ꯁꯅꯥꯍꯜꯕꯨ ꯀꯧꯈꯠꯇꯨꯅ ꯋꯥ ꯇꯥꯅꯔꯝꯃꯤ꯫ ꯅꯤꯡꯊꯧ ꯂꯥꯛꯄꯅ, "ꯃꯟꯇ꯭ꯔꯤ, ꯅꯪꯅ ꯐꯅꯕ ꯁꯤꯜꯂꯨ꯫ ꯑꯩꯒꯤ ꯋꯥꯗꯤ ꯅꯪꯉꯣꯟꯗ ꯄꯨꯝꯕ ꯁꯤꯟꯅꯔꯤꯕꯁꯤꯅꯤ꯫" ꯁꯅꯥꯍꯜꯅ, "ꯏꯅꯤꯡꯊꯧ, ꯅꯅꯥꯏ ꯑꯩꯅ ꯐꯅꯕ ꯁꯤꯟꯖꯔꯒꯦ꯫ ꯑꯗꯣ ꯋꯥꯐꯝ ꯑꯃꯅ, ꯏꯅꯤꯡꯊꯧ, ꯅꯨꯖꯥꯁꯤꯡꯁꯦ ꯅꯤꯡꯊꯧ ꯃꯆꯥ ꯈꯛꯇ ꯑꯣꯏꯅ ꯀꯧꯈꯠꯁꯦ ꯍꯥꯏꯕꯤꯔꯤꯕ꯭ꯔꯥ? ꯅꯠꯇ꯭ꯔꯒ ꯄ꯭ꯔꯖꯥꯁꯤꯡꯒꯤ ꯑꯣꯏꯕ ꯅꯤꯉꯣꯜꯁꯨ ꯀꯧꯈꯠꯁꯦ ꯍꯥꯏꯕꯤꯔꯤꯕ꯭ꯔꯥ?" "ꯋꯥꯔꯧꯕꯤꯔꯣꯏ, ꯅꯅꯥꯏꯅ ꯈꯪꯖꯗꯕꯒꯤ ꯍꯪꯒꯠꯆꯕꯅꯤ꯫" ꯅꯤꯡꯊꯧ ꯂꯥꯛꯄꯅ, "ꯅꯤꯡꯊꯧꯒꯤ ꯃꯆꯥꯅꯨꯄꯤ ꯍꯥꯟꯅ ꯀꯧꯈꯠꯂꯁꯤ꯫ ꯑꯗꯨꯒꯤ ꯃꯇꯨꯡ ꯇꯥꯔꯛꯄꯗ ꯂꯩꯕꯥꯛ ꯑꯁꯤꯗ ꯂꯩꯔꯤꯕ ꯅꯨꯖꯥꯁꯤꯡꯕꯨ ꯀꯧꯈꯠꯂꯁꯤ, ꯃꯟꯇ꯭ꯔꯤ꯫" ꯁꯅꯥꯍꯜꯅ, "ꯐꯒꯅꯤ ꯏꯅꯤꯡꯊꯧ, ꯑꯗꯨꯗꯤ ꯅꯅꯥꯏ ꯑꯩ ꯄꯥꯎꯖꯦꯜ ꯑꯁꯦ ꯃꯌꯥꯝꯗ ꯈꯪꯍꯟꯅꯕ ꯁꯦꯅꯥꯄꯇꯤꯗ ꯄꯥꯎ ꯊꯥꯡꯖꯈ꯭ꯔꯒꯦ, ꯏꯅꯤꯡꯊꯧ꯫" ꯅꯤꯡꯊꯧ ꯂꯥꯛꯄꯅ, "ꯅꯪꯅ ꯐꯅꯕ ꯇꯧꯔꯣ, ꯃꯟꯇ꯭ꯔꯤ꯫ ꯑꯗꯨꯒ ꯀꯔꯤ ꯀꯔꯤ ꯂꯩ ꯍꯥꯏꯕꯗꯣ ꯑꯩ ꯑꯩꯒꯤ ꯏꯅꯥꯛꯇ ꯂꯥꯛꯂꯒ ꯑꯃꯨꯛ ꯇꯝꯂꯨ ꯂꯥꯎ꯫ ꯐꯔꯦ, ꯅꯊꯧ ꯄꯥꯡꯊꯣꯛꯆꯔꯨꯔꯣ꯫" ꯁꯅꯥꯍꯜꯅ, "ꯐꯒꯅꯤ ꯏꯅꯤꯡꯊꯧ꯫" ꯋꯥꯐꯝ ꯑꯁꯤ ꯍꯥꯏꯔꯝꯂꯒ ꯅꯤꯡꯊꯧ ꯂꯥꯛꯄꯒꯤ ꯃꯅꯥꯛꯇꯒꯤ ꯃꯟꯇ꯭ꯔꯤ ꯁꯅꯥꯍꯜ ꯁꯦꯅꯥꯄꯇꯤ ꯆꯤꯡꯁꯣꯡꯒꯤ ꯃꯅꯥꯛꯇ ꯂꯥꯛꯂꯝꯃꯤ꯫ ꯑꯗꯨꯒ ꯁꯦꯅꯥꯄꯇꯤ ꯆꯤꯡꯁꯣꯡꯕꯨ ꯀꯧꯔꯛꯏ꯫ ꯁꯦꯅꯥꯄꯇꯤ ꯆꯤꯡꯁꯣꯡ ꯃꯟꯇ꯭ꯔꯤ ꯁꯅꯥꯍꯜꯒꯤ ꯃꯅꯥꯛꯇ ꯆꯪꯂꯛꯇꯨꯅ ꯃꯔꯨ ꯂꯨꯛꯅ ꯈꯨꯔꯨꯝꯖꯔꯒ, "ꯑꯉꯝꯕ, ꯀꯔꯤ ꯇꯥꯛꯄꯤꯒꯗꯕ?" ꯁꯅꯥꯍꯜꯅ, "ꯊꯪꯅꯕ ꯂꯩꯕꯥꯛꯁꯤꯡꯒꯤ ꯅꯤꯡꯊꯧꯒꯤ ꯃꯃꯣꯝꯂꯣꯏꯁꯤꯡꯕꯨ ꯀꯣꯅꯨꯡꯗ ꯀꯧꯈꯠꯅꯕ ꯄꯥꯎꯖꯦꯟꯈꯣ꯫ ꯏꯅꯤꯡꯊꯧꯒꯤ ꯌꯥꯊꯪꯅꯤ꯫ ꯋꯥꯔꯣꯜ ꯄꯨꯝꯕ ꯆꯦꯕꯥꯎꯁꯤꯗ ꯏꯔꯕꯅꯤ꯫" ꯑꯁꯤ ꯍꯥꯏꯔꯒ ꯁꯦꯅꯥꯄꯇꯤ ꯆꯤꯡꯁꯣꯡꯗ ꯃꯟꯇ꯭ꯔꯤ ꯁꯅꯥꯍꯜꯅ ꯆꯦꯕꯥꯎ ꯑꯗꯣ ꯈꯨꯠꯁꯤꯟꯅꯔꯝꯃꯤ꯫ "ꯐꯒꯅꯤ ꯑꯉꯝꯕ, ꯑꯩ ꯄꯥꯡꯊꯣꯛꯆꯔꯒꯦ꯫" ꯆꯦꯕꯥꯎ ꯑꯗꯨ ꯂꯧꯔꯕ ꯃꯇꯨꯡ ꯁꯦꯅꯥꯄꯇꯤ ꯆꯤꯡꯁꯣꯡꯅ ꯍꯥꯏꯔꯛꯄꯅꯤ꯫ ꯋꯥꯐꯝ ꯑꯁꯤ ꯍꯥꯏꯔꯝꯂꯒ ꯁꯦꯅꯥꯄꯇꯤ ꯆꯤꯡꯁꯣꯡ ꯃꯥꯒꯤ ꯁꯒꯣꯜ ꯑꯌꯥꯡꯕꯤ ꯑꯗꯨ ꯇꯣꯡꯂꯗꯨꯅ ꯆꯠꯈꯤꯔꯝꯃꯤ꯫ ꯅꯤꯡꯊꯧꯒꯤ ꯌꯥꯊꯪ ꯃꯇꯨꯡ ꯏꯟꯅ ꯁꯦꯅꯥꯄꯇꯤ ꯊꯪꯅꯕ ꯂꯩꯕꯥꯛ ꯈꯨꯗꯤꯡꯃꯛꯀꯤ ꯅꯤꯡꯊꯧꯁꯤꯡꯗ ꯆꯦꯕꯥꯎ ꯑꯗꯣ ꯑꯃꯠꯇ ꯆꯤꯠꯊꯕ ꯇꯧꯗ ꯌꯧꯔꯝꯃꯤ꯫ ꯃꯖꯥꯏꯕꯨꯡꯉꯣ ꯌꯥꯏꯆꯦꯟꯕ ꯅꯨꯄꯥ ꯑꯃ ꯑꯣꯏꯕꯒꯤ ꯐꯤꯕꯝ ꯃꯨꯔꯇꯤ ꯆꯥꯕ, ꯃꯊꯧꯅꯥ ꯃꯔꯤꯡꯖꯦꯜ ꯐꯕ, ꯃꯕꯨꯛ ꯃꯄꯥꯎ ꯐꯕꯗ ꯆꯤꯡ ꯂꯦꯝꯕꯗ ꯍꯥꯏꯅꯔꯤꯕ ꯇꯝꯕ ꯑꯃ ꯑꯣꯏꯕꯅ ꯊꯪꯅꯕ ꯂꯩꯕꯥꯛꯀꯤ ꯅꯤꯡꯊꯧ ꯈꯨꯗꯤꯡꯃꯛꯅ ꯃꯌꯥ ꯅꯨꯄꯥ ꯑꯣꯏꯕ ꯄꯥꯝꯂꯝꯃꯤ꯫ ꯄꯥꯈꯪ ꯑꯃ ꯑꯣꯏꯕꯒꯤ ꯆꯤꯡ ꯂꯦꯝꯕ ꯅꯤꯡꯊꯤꯕ ꯁꯕꯥꯟꯗ ꯉꯥꯎꯔꯣꯏꯗꯕ ꯅꯤꯡꯉꯣꯜ ꯂꯩꯇꯦ꯫ ꯑꯗꯨꯅ ꯅꯤꯡꯊꯧꯒꯤ ꯃꯆꯥꯅꯨꯄꯤ ꯈꯨꯗꯤꯡꯃꯛꯁꯨ ꯑꯗꯨ ꯃꯉꯥꯏ ꯍꯔꯥꯎ ꯍꯔꯥꯎ ꯆꯠꯀꯅꯤ ꯍꯥꯏꯅ ꯁꯤꯜ ꯂꯥꯡꯕ ꯍꯣꯠꯅꯔꯝꯃꯤ꯫ ꯍꯥꯏꯅꯈꯤꯕꯒꯤ ꯃꯇꯨꯡ ꯏꯟꯅ ꯅꯤꯡꯊꯧꯒꯤ ꯃꯆꯥꯅꯨꯄꯤꯁꯤꯡꯗꯣ ꯅꯤꯡꯊꯧ ꯂꯥꯛꯄꯒꯤ ꯀꯣꯅꯨꯡ ꯌꯧꯔꯛꯂꯝꯃꯤ꯫ ꯅꯨꯖꯥꯁꯤꯡꯗꯣ ꯌꯦꯡꯕꯗ ꯆꯪꯈꯣꯜꯂꯤ, ꯅꯤꯡꯊꯤꯖꯩ, ꯌꯦꯡꯕꯒꯤ ꯄꯦꯟꯕ ꯅꯥꯏꯔꯝꯗꯦ꯫ ꯃꯁꯤꯅ ꯍꯦꯜꯂꯤ ꯍꯥꯏꯕꯗꯣ ꯍꯥꯏꯕ ꯉꯝꯂꯝꯗꯦ꯫ ꯅꯤꯡꯊꯧ ꯂꯥꯛꯄ ꯀꯔꯝꯕ ꯅꯨꯖꯥꯅ ꯃꯄꯥꯔꯤꯒꯤ ꯊꯃꯣꯏ ꯍꯨꯕ ꯉꯝꯒꯅꯤ ꯈꯟꯕꯗ ꯋꯥꯈꯜ ꯆꯔꯥꯡꯅꯔꯝꯃꯤ꯫ ꯅꯤꯡꯊꯧ ꯂꯥꯛꯄ ꯃꯥꯒꯤ ꯃꯟꯇ꯭ꯔꯤ ꯁꯅꯥꯍꯜꯕꯨ ꯀꯧꯔꯛꯂꯝꯃꯤ꯫ ꯁꯅꯥꯍꯜꯅ, "ꯀꯔꯤ ꯇꯥꯛꯄꯤꯒꯗꯕ, ꯏꯅꯤꯡꯊꯧ?" ꯅꯤꯡꯊꯧ ꯂꯥꯛꯄꯅ, "ꯃꯟꯇ꯭ꯔꯤ, ꯂꯥꯛꯂꯤꯕ ꯅꯨꯄꯤ ꯃꯆꯥꯁꯤꯡ ꯑꯁꯦ ꯁꯨꯔꯕ꯭ꯔꯥ? ꯀꯅꯥ ꯋꯥꯠꯂꯤ? ꯀꯃꯥꯏ ꯇꯧꯔꯤ ꯍꯥꯏꯕꯗꯣ ꯑꯃꯨꯛꯇ ꯌꯥꯋꯥ ꯁꯦꯡꯅ ꯇꯝꯂꯛꯎ꯫" ꯁꯅꯥꯍꯜꯅ, "ꯏꯅꯤꯡꯊꯧ, ꯅꯅꯥꯏꯅ ꯌꯦꯡꯖꯕꯗ ꯑꯋꯥꯠꯄꯗꯤ ꯂꯩꯇ꯭ꯔꯕꯒꯨꯝ ꯈꯟꯖꯩ꯫" ꯅꯤꯡꯊꯧ ꯂꯥꯛꯄꯅ, "ꯐꯔꯦ, ꯐꯔꯦ, ꯑꯗꯨ ꯑꯣꯏꯔꯕꯗꯤ ꯆꯤꯊ ꯅꯥꯟꯊꯍꯟꯕ ꯌꯥꯕ ꯅꯠꯇꯦꯀꯣ꯫" ꯁꯅꯥꯍꯜꯅ, "ꯏꯅꯤꯡꯊꯧ, ꯑꯗꯨꯗ ꯋꯥꯐꯝ ꯑꯃꯇ꯫" ꯅꯤꯡꯊꯧ ꯂꯥꯛꯄꯅ, "ꯍꯥꯏꯌꯨ, ꯀꯔꯤ ꯋꯥꯅꯣ?" ꯁꯅꯥꯍꯜꯅ, "ꯏꯅꯤꯡꯊꯧ, ꯇꯧꯔꯤꯕ ꯁꯤꯜ ꯂꯥꯡꯉꯤꯕꯁꯤꯡꯁꯦ ꯃꯖꯥ ꯏꯕꯨꯡꯉꯣꯒꯤ ꯊꯃꯣꯏꯅ ꯈꯣꯏꯗꯥꯕ ꯅꯨꯖꯥꯕꯨ ꯌꯥꯎꯔꯝꯒꯗ꯭ꯔꯥ? ꯌꯥꯎꯔꯝꯗ꯭ꯔꯒꯅ ꯀꯝꯗꯧꯕ? ꯃꯁꯤꯃꯗꯤ ꯅꯅꯥꯏꯅ ꯍꯪꯒꯠꯆꯅꯤꯡꯏ꯫" "ꯑꯗꯨꯃꯁꯨ ꯆꯨꯝꯃꯤ, ꯃꯟꯇ꯭ꯔꯤ꯫ ꯑꯗꯨꯅꯕꯨ ꯊꯪꯅꯕ ꯂꯩꯕꯥꯛꯀꯤ ꯃꯆꯥ ꯅꯤꯉꯣꯜ ꯄꯨꯝꯕ ꯑꯃꯠꯇ ꯆꯤꯠꯊꯗꯅ ꯀꯧꯔꯤꯕꯅꯤ꯫ ꯃꯁꯤꯒꯤ ꯃꯅꯨꯡꯗ ꯃꯥꯒꯤ ꯊꯃꯣꯏꯅ ꯈꯣꯏꯗꯥꯖꯕꯤ ꯑꯃꯗꯤ ꯁꯣꯏꯗꯅ ꯂꯩꯔꯝꯒꯗꯧꯔꯤꯕꯅꯤ꯫ ꯃꯗꯣ ꯑꯣꯏꯅꯤꯡꯕ ꯑꯣꯏꯁꯅꯨ, ꯅꯤꯡꯊꯧ ꯂꯥꯛꯄ ꯑꯩꯅ ꯏꯃꯧ ꯑꯣꯏꯅ ꯂꯧꯁꯤꯟꯒꯅꯤ꯫" ꯑꯁꯨꯝꯅ ꯅꯤꯡꯊꯧ ꯂꯥꯛꯄ ꯋꯥꯈꯜ ꯑꯅꯤ ꯁꯨꯅ ꯈꯜꯂꯨꯕ ꯇꯧꯗ, ꯃꯄꯥꯔꯤꯒꯤ ꯊꯃꯣꯏꯅ ꯈꯣꯏꯗꯥꯖꯕꯤ ꯅꯨꯖꯥ ꯑꯗꯣ ꯂꯩꯃ ꯑꯣꯏꯍꯟꯒꯅꯤ ꯍꯥꯏꯅ ꯋꯥꯍꯩ ꯄꯤꯊꯣꯛꯈꯤꯔꯝꯃꯤ꯫ ꯌꯥꯏꯆꯦꯟꯕ ꯃꯄꯥ ꯅꯤꯡꯊꯧꯒꯤ ꯌꯥꯊꯪ ꯍꯤꯛꯇꯣꯛꯄ ꯉꯝꯗꯕꯒꯤ ꯅꯤꯡꯊꯧꯒꯤ ꯃꯆꯥꯅꯨꯄꯤꯁꯤꯡ ꯑꯗꯨꯅ ꯂꯩꯔꯤꯕ ꯃꯐꯝ ꯑꯗꯨꯗ ꯇꯟꯗꯦ ꯃꯥꯟꯗꯦ ꯇꯧꯔꯒ ꯂꯥꯛꯂꯝꯃꯤ꯫ "ꯀꯩꯅꯣ, ꯑꯁꯤꯗꯤ ꯑꯣꯟꯊꯣꯛꯅꯁꯨ ꯆꯤꯡꯂꯦꯝꯈ꯭ꯔꯦꯗ꯫ ꯈꯨꯆꯠ ꯂꯥꯛꯆꯠ, ꯁꯑꯣꯡ ꯁꯥꯗꯥ, ꯊꯔꯤꯛ ꯊꯥ ꯑꯩꯗꯤ ꯉꯥꯎꯔꯦꯗ꯫ ꯑꯁꯤꯒꯨꯝꯕ ꯅꯨꯄꯥꯁꯤꯗꯤ ꯇꯔꯥꯏ ꯇꯔꯥꯏ ꯅꯥꯟꯊꯣꯛꯍꯟꯕꯒ ꯌꯥꯕ ꯅꯠꯇꯦ꯫" ꯅꯤꯡꯊꯧ ꯃꯆꯥꯅꯨꯄꯤ ꯃꯌꯥꯝꯗꯨꯒꯤ ꯃꯔꯛꯇꯒꯤ ꯅꯤꯡꯊꯧ ꯁꯤꯟꯊꯥꯒꯤ ꯃꯆꯥꯅꯨꯄꯤ ꯊꯔꯤꯛꯊꯥꯅ ꯃꯇꯣꯝꯇ ꯈꯟꯖꯕꯅꯤ꯫ ꯊꯔꯤꯛꯊꯥ ꯑꯗꯨꯛ ꯍꯥꯛꯅ ꯅꯤꯡꯊꯤꯖꯕꯤ ꯅꯨꯖꯥꯅꯤ꯫ ꯇꯝꯕ ꯀꯅꯥꯅ ꯃꯥꯒꯤ ꯅꯤꯡꯊꯤꯖꯕ ꯆꯦꯡꯂꯧ ꯎꯔꯒ ꯇꯨꯡ ꯍꯟꯅ ꯌꯦꯡꯅꯤꯡꯂꯣꯏꯗꯕ ꯂꯩꯇꯦ꯫ ꯑꯗꯨꯕꯨ ꯉꯛꯇꯤ ꯈꯔ ꯍꯥꯏꯒꯠꯂꯤ꯫ ꯐꯖꯔꯤ ꯃꯇꯤꯛ ꯅꯥꯄꯜꯒꯤ ꯁꯛꯂꯣꯟꯁꯨ ꯋꯥꯠꯇꯕꯤꯅꯤ꯫ ꯌꯥꯏꯆꯦꯟꯕꯅ ꯅꯨꯖꯥꯁꯤꯡꯗꯨꯒꯤ ꯃꯅꯥꯛꯇ ꯅꯛꯁꯤꯜꯂꯛꯏ ꯃꯇꯤꯛ ꯅꯤꯡꯊꯧꯒꯤ ꯃꯆꯥꯅꯨꯄꯤꯁꯤꯡ ꯑꯗꯣ ꯄꯨꯛꯅꯤꯡ ꯂꯥꯡꯇꯛꯅꯔꯝꯃꯤ꯫ ꯑꯗꯨꯒ ꯑꯃꯒ ꯑꯃꯒ ꯃꯃꯤꯠꯇꯣ ꯈꯥꯅ ꯌꯦꯡꯅꯗꯨꯅ ꯂꯩꯔꯝꯃꯤ꯫ ꯑꯩꯒꯤ, ꯑꯩꯒꯤ ꯍꯥꯏꯅ ꯅꯤꯡꯉꯥꯏ ꯁꯪꯗꯥꯅꯕꯒꯤ ꯃꯑꯣꯡ ꯑꯗꯨ ꯎꯔꯨꯕꯗ ꯌꯥꯏꯆꯦꯟꯕ ꯃꯆꯤꯟꯗ ꯃꯨꯔꯨꯝ ꯃꯨꯔꯨꯝ ꯁꯣꯜꯂꯝꯃꯤ꯫ "ꯀꯔꯤ ꯅꯨꯖꯥꯁꯤꯡ ꯀꯧꯕꯒꯦ? ꯑꯃꯒ ꯑꯃꯒ ꯌꯦꯡꯊꯤꯅꯩ꯫ ꯑꯁꯤꯗꯤ ꯑꯩꯒꯤ ꯇꯥꯂꯣꯏꯗꯤ ꯑꯣꯏꯅꯤꯡꯗꯦ꯫ ꯀꯔꯝꯅ ꯈꯟꯒꯅꯤ? ꯂꯨꯗꯤ ꯂꯨꯗꯧꯔꯤꯗ꯫ ꯏꯄꯥ ꯅꯤꯡꯊꯧ, ꯅꯪꯒꯤ ꯊꯧꯗꯥꯁꯦ ꯅꯄꯥꯔꯤ ꯑꯩꯗꯤ ꯏꯀꯣꯛꯁꯦ ꯉꯥꯎꯏꯗ꯫ ꯍꯟꯗꯣꯛꯁꯤ ꯀꯗꯥꯏ, ꯆꯪꯁꯤꯟꯁꯤ ꯀꯗꯥꯏ, ꯂꯨꯗꯧꯔꯤꯗ꯫ ꯌꯥꯏꯆꯦꯟꯕ, ꯅꯪꯒꯤ ꯂꯥꯏꯕꯛꯁꯦ ꯐꯣꯂꯥ ꯇꯣꯠ ꯇꯧꯔꯕ꯭ꯔꯥ ꯇꯧꯔꯤꯁꯤꯕꯣ?" ꯑꯁꯤ ꯈꯟꯅ ꯈꯟꯅ ꯌꯥꯏꯆꯦꯟꯕ ꯃꯥꯒꯤ ꯐꯝꯕꯥꯜ ꯑꯗꯨꯗ ꯐꯝꯊꯔꯝꯃꯤ꯫ ꯉꯥꯏꯍꯥꯛ ꯂꯩꯔꯒ ꯃꯐꯝ ꯑꯗꯣ ꯃꯈꯣꯟ ꯃꯋꯥ ꯑꯃꯠꯇ ꯉꯥꯡꯅꯔꯝꯗꯦ꯫ ꯅꯤꯡꯊꯧ ꯂꯥꯛꯄꯁꯨ ꯃꯥꯒꯤ ꯃꯟꯇ꯭ꯔꯤ ꯁꯅꯥꯍꯜ ꯑꯃꯗꯤ ꯁꯦꯅꯥꯄꯇꯤ ꯆꯤꯡꯁꯣꯡꯒ ꯂꯣꯏꯅꯅ ꯂꯥꯛꯂꯝꯃꯤ꯫ ꯅꯤꯡꯊꯧ ꯂꯥꯛꯄꯅ ꯃꯥꯒꯤ ꯐꯝꯕꯥꯜꯗ ꯐꯝꯂꯕ ꯃꯇꯨꯡ ꯃꯆꯥꯅꯨꯄꯥ ꯌꯥꯏꯆꯦꯟꯕꯗ, "ꯅꯨꯖꯥꯁꯤꯡ ꯑꯁꯦ ꯃꯇꯧ ꯀꯔꯝ ꯇꯧꯏ ꯍꯥꯏꯕꯗꯣ ꯌꯦꯡꯅꯕ ꯇꯧꯔꯣ ꯄꯥꯔꯤ꯫" ꯌꯥꯏꯆꯦꯟꯕ ꯃꯄꯥ ꯅꯤꯡꯊꯧꯒꯤ ꯌꯥꯊꯪ ꯄꯤꯔꯛꯂꯕꯗ ꯐꯝꯂꯤꯕ ꯐꯝꯕꯥꯜ ꯑꯗꯨꯗꯒꯤ ꯍꯧꯒꯠꯇꯨꯅ ꯁꯦꯅꯥꯄꯇꯤ ꯆꯤꯡꯁꯣꯡꯒ ꯂꯣꯏꯅꯅ ꯅꯤꯡꯊꯧꯒꯤ ꯃꯆꯥꯅꯨꯄꯤꯁꯤꯡ ꯑꯗꯣ ꯑꯃꯃꯝꯇꯪ ꯑꯣꯏꯅ ꯌꯦꯡꯕ ꯍꯧꯔꯛꯂꯝꯃꯤ꯫ ꯁꯦꯅꯥꯄꯇꯤ ꯆꯤꯡꯁꯣꯡꯅ ꯆꯦꯔꯣꯜ ꯑꯃ ꯄꯥꯏꯗꯨꯅ ꯅꯤꯡꯊꯧꯒꯤ ꯃꯆꯥꯅꯨꯄꯤꯁꯤꯡ ꯑꯗꯨꯒꯤ ꯃꯃꯤꯡ ꯃꯊꯪ ꯃꯊꯪ ꯂꯥꯎꯊꯣꯛꯂꯝꯃꯤ꯫ ꯌꯥꯏꯆꯦꯟꯕ ꯇꯟꯗꯦ ꯃꯥꯟꯗꯦ ꯅꯤꯡꯊꯧꯒꯤ ꯃꯆꯥꯅꯨꯄꯤꯁꯤꯡ ꯑꯗꯣ ꯌꯦꯡꯂꯝꯃꯤ꯫ ꯅꯤꯡꯊꯧ ꯃꯆꯥꯅꯨꯄꯤꯁꯤꯡ ꯑꯗꯨꯅ ꯃꯥꯒꯤ ꯃꯥꯒꯤ ꯍꯩꯖꯕ ꯄꯨꯝꯕ ꯎꯠꯂꯕ ꯃꯇꯨꯡꯗ ꯌꯥꯏꯆꯦꯟꯕꯒꯤ ꯄꯥꯝꯖꯕꯒꯤ ꯃꯇꯨꯡ ꯏꯟꯅ ꯅꯤꯡꯊꯧꯒꯤ ꯃꯆꯥꯅꯨꯄꯤ ꯃꯉꯥ ꯈꯟꯒꯠꯂꯝꯃꯤ꯫ ꯃꯗꯨꯗ ꯊꯔꯤꯛꯊꯥ, ꯂꯩꯁꯅꯥ, ꯂꯥꯡꯂꯦꯟ, ꯇꯊꯣꯠꯂꯩ, ꯀꯧꯅꯨꯕꯨ ꯈꯟꯒꯠꯂꯝꯃꯤ꯫ ꯑꯗꯨꯒ ꯂꯦꯝꯍꯧꯔꯤꯕ ꯅꯤꯡꯊꯧꯒꯤ ꯃꯆꯥꯅꯨꯄꯤꯁꯤꯡ ꯑꯗꯨꯅ ꯀꯣꯅꯨꯡ ꯑꯗꯨꯗꯒꯤ ꯍꯟꯈꯤꯅꯕ ꯍꯥꯏꯔꯛꯂꯝꯃꯤ꯫ ꯅꯤꯡꯊꯧꯒꯤ ꯃꯆꯥꯅꯨꯄꯤꯁꯤꯡ ꯑꯗꯣ ꯇꯔꯛ ꯇꯔꯛ ꯉꯥꯏꯍꯥꯛ ꯌꯦꯡꯅꯗꯨꯅ ꯂꯩ꯫ ꯃꯈꯣꯏ ꯃꯈꯣꯏꯒꯤ ꯂꯩꯕꯥꯛꯇ ꯍꯟꯅꯤꯡꯗꯕꯒꯨꯝ ꯆꯞ ꯆꯞ ꯂꯦꯞꯇꯨꯅ ꯂꯩꯔꯝꯃꯤ꯫ ꯋꯥꯐꯝ ꯑꯃꯠꯇꯒ ꯀꯔꯤꯒꯨꯝꯕ ꯈꯟꯒꯠꯂꯤꯕ ꯔꯥꯖꯀꯨꯃꯥꯔꯤꯁꯤꯡ ꯑꯁꯤꯅ ꯆꯠꯅ ꯀꯥꯡꯂꯣꯟ ꯀꯥꯏꯔꯛꯂꯕꯗꯤ ꯂꯦꯝꯍꯧꯔꯤꯕ ꯔꯥꯖꯀꯨꯃꯥꯔꯤꯁꯤꯡꯒꯤ ꯃꯔꯛꯇꯒꯤ ꯑꯃꯨꯛ ꯅꯧꯅ ꯈꯟꯒꯠꯆꯔꯛꯀꯅꯤ꯫ ꯃꯟꯇ꯭ꯔꯤ ꯁꯅꯥꯍꯜꯅ ꯔꯥꯖꯀꯨꯃꯥꯔꯤꯁꯤꯡ ꯑꯗꯨꯒꯤ ꯃꯑꯣꯡ ꯃꯇꯧ ꯈꯪꯂꯕ ꯃꯇꯨꯡ ꯂꯥꯎꯊꯣꯔꯛꯄꯅꯤ꯫ ꯋꯥꯔꯣꯜ ꯑꯗꯨ ꯇꯥꯔꯕꯗ ꯃꯊꯪꯗ ꯈꯨꯗꯣꯡꯆꯥꯕ ꯂꯩꯔꯤ ꯈꯜꯂꯗꯨꯅ ꯂꯦꯝꯍꯧꯔꯤꯕ ꯅꯤꯡꯊꯧꯒꯤ ꯃꯆꯥꯅꯨꯄꯤꯁꯤꯡ ꯑꯗꯣ ꯅꯣꯛꯐꯦꯠ ꯅꯣꯛꯐꯦꯠ ꯇꯧꯔꯒ ꯃꯥꯒꯤ ꯃꯥꯒꯤ ꯂꯩꯕꯥꯛꯇ ꯍꯟꯅꯈꯤꯔꯝꯃꯤ꯫ ꯑꯗꯨꯒꯤ ꯃꯇꯨꯡ ꯁꯅꯥꯍꯜ ꯋꯥ ꯃꯈꯥ ꯇꯥꯔꯛꯏ꯫ ꯂꯩꯍꯧꯔꯤꯕ ꯃꯖꯥꯏꯕꯦꯝꯃꯁꯤꯡꯒꯤ ꯆꯥꯡꯌꯦꯡ ꯍꯌꯦꯡ ꯍꯥꯏꯕ ꯀꯣꯔꯧ ꯅꯨꯃꯤꯠ ꯑꯁꯤꯗꯒꯤ ꯍꯧꯔꯒꯅꯤ꯫ ꯉꯁꯤꯒꯤ ꯑꯣꯏꯅꯗꯤ ꯃꯖꯥꯏꯕꯦꯝꯃꯁꯤꯡ ꯄꯣꯊꯥꯅꯕ ꯇꯧꯕꯤꯔꯣ꯫ ꯑꯁꯤ ꯍꯥꯏꯔꯒ ꯁꯦꯅꯥꯄꯇꯤ ꯆꯤꯡꯁꯣꯡꯕꯨ ꯀꯧꯔꯛꯂꯝꯃꯤ꯫ ꯁꯦꯅꯥꯄꯇꯤ ꯆꯤꯡꯁꯣꯡꯅ ꯀꯔꯤ ꯇꯥꯛꯄꯤꯒꯗꯕ ꯑꯉꯝꯕ?" ꯑꯁꯤ ꯍꯥꯏꯔꯗꯨꯅ ꯃꯟꯇ꯭ꯔꯤ ꯁꯅꯥꯍꯜꯗ ꯃꯔꯨ ꯂꯨꯞꯊꯔꯒ ꯈꯨꯔꯨꯝꯂꯝꯃꯤ꯫ ꯁꯅꯥꯍꯜꯅ, "ꯁꯦꯅꯥꯄꯇꯤ, ꯂꯥꯛꯂꯤꯕ ꯃꯖꯥꯏꯕꯦꯝꯃꯁꯤꯡꯒꯤ ꯂꯩꯐꯝ ꯆꯥꯐꯝ ꯅꯪꯅ ꯐꯖꯅ ꯌꯦꯡꯁꯤꯜꯂꯨ꯫" ꯁꯦꯅꯥꯄꯇꯤ ꯆꯤꯡꯁꯣꯡꯅ, "ꯐꯒꯅꯤ ꯑꯉꯝꯕ꯫" ꯃꯟꯇ꯭ꯔꯤ ꯁꯅꯥꯍꯜ ꯃꯐꯝ ꯑꯗꯨꯗꯒꯤ ꯆꯠꯈꯤꯔꯝꯃꯤ꯫ ꯁꯦꯅꯥꯄꯇꯤ ꯆꯤꯡꯁꯣꯡ ꯌꯥꯎꯅ ꯃꯅꯥꯏ ꯑꯅꯤ ꯑꯍꯨꯝꯒ ꯂꯣꯏꯅꯅ ꯅꯤꯡꯊꯧꯒꯤ ꯃꯆꯥꯅꯨꯄꯤꯁꯤꯡ ꯑꯗꯨꯒꯤ ꯂꯩꯐꯝ ꯆꯥꯐꯝ ꯃꯐꯝ ꯆꯥꯅ ꯁꯤꯟꯅꯔꯝꯂꯒ ꯊꯣꯔꯛꯏ꯫ ꯅꯤꯡꯊꯧꯒꯤ ꯃꯆꯥꯅꯨꯄꯤꯁꯤꯡ ꯑꯗꯨꯕꯨ ꯊꯝꯂꯤꯕ ꯃꯐꯝ ꯑꯗꯣ ꯀꯣꯅꯨꯡ ꯑꯗꯨꯒꯤ ꯃꯤꯠꯌꯦꯡꯐꯝ ꯑꯣꯏꯔꯤꯕ ꯀꯣꯅꯨꯡ ꯑꯗꯨꯒꯤ ꯂꯩꯀꯣꯜ ꯑꯗꯨꯕꯨ ꯃꯄꯨꯡ ꯐꯥꯅ ꯎꯕ ꯐꯪꯂꯝꯃꯤ꯫ ꯑꯣꯟꯊꯣꯛꯅꯁꯨ ꯏꯪꯅ ꯅꯤꯡꯊꯤꯖꯩꯗ ꯃꯐꯝꯁꯦ꯫ ꯎꯔꯤꯕ ꯍꯩꯀꯣꯜ ꯂꯩꯀꯣꯜꯁꯤꯅ ꯀꯌꯥꯗ ꯄꯨꯛꯅꯤꯡ ꯍꯨꯔꯤꯕ꯫ ꯁꯤꯗꯕꯨ ꯀꯔꯝꯕ ꯅꯤꯡꯉꯣꯜꯅ ꯄꯨꯛꯅꯤꯡ ꯍꯨꯔꯣꯏꯗꯣꯏꯅꯣ? ꯋꯥꯈꯜ ꯑꯁꯤꯁꯨ ꯏꯅꯧ ꯅꯧꯏꯗ꯫ ꯍꯥꯏꯁꯨ ꯍꯥꯏꯕꯅꯤ, ꯀꯣꯅꯨꯡ ꯑꯁꯤꯒꯤ ꯑꯀꯣꯏꯕꯗ ꯎꯔꯤꯕ ꯂꯩꯀꯣꯜ ꯑꯁꯤꯃꯗꯤ ꯌꯦꯡꯂꯤ ꯃꯈꯩ ꯄꯦꯟꯕꯗꯣ ꯍꯦꯛ ꯅꯥꯏꯗꯦꯗ꯫ ꯔꯥꯖꯀꯨꯃꯥꯔꯤ ꯊꯔꯤꯛꯊꯥꯅ ꯍꯥꯏꯔꯛꯄꯅꯤ꯫ ꯇꯥꯟꯖꯥꯗꯨꯗ ꯂꯩꯀꯣꯜꯒꯤ ꯄꯣꯊꯥꯐꯥꯟꯗꯨꯗ ꯂꯨꯞꯊꯗꯨꯅ ꯐꯝꯂꯤꯕ ꯌꯥꯏꯆꯦꯟꯕꯗꯨ ꯍꯦꯛ ꯎꯔꯨꯔꯦ꯫ ꯊꯔꯤꯛꯊꯥꯅ, "ꯃꯆꯥ ꯏꯕꯨꯡꯉꯣꯅꯤꯅꯦ꯫" ꯊꯔꯤꯛꯊꯥꯒꯤ ꯋꯥꯗꯨ ꯇꯥꯕꯗ ꯂꯩꯁꯅꯥꯒ ꯂꯥꯡꯂꯦꯟꯒꯗꯣ ꯊꯔꯤꯛꯊꯥꯒꯤ ꯃꯅꯥꯛꯇ ꯆꯪꯂꯛꯂꯒ ꯂꯥꯡꯂꯦꯟꯅ, "ꯀꯩꯅꯣ ꯍꯥꯏꯁꯤꯕꯣ? ꯃꯆꯥ ꯏꯕꯨꯡꯉꯣ ꯂꯩꯌꯦꯕ, ꯑꯃꯨꯛꯇꯕꯨ ꯌꯦꯡꯒꯦꯁꯦ꯫" ꯂꯩꯁꯅꯥꯅ, "ꯅꯪ ꯀꯣꯟꯅ ꯌꯦꯡꯉꯨ, ꯑꯩ ꯍꯥꯟꯅ ꯑꯃꯨꯛꯇ ꯌꯦꯡꯒꯦ ꯁꯦ ꯃꯆꯥ ꯏꯕꯨꯡꯉꯣꯗꯣ꯫" ꯂꯥꯡꯂꯦꯟꯅ, "ꯑꯩꯅ ꯍꯥꯜꯂꯤ, ꯑꯩꯅ ꯍꯥꯟꯅ ꯌꯦꯡꯒꯦꯁꯦ꯫" ꯂꯩꯁꯅꯥꯅ, "ꯍꯦꯟꯃꯟꯗ꯭ꯔꯣ ꯅꯪꯒꯤꯗꯨꯗꯤ? ꯅꯪꯅ ꯌꯦꯡꯅꯤꯡꯉꯤ ꯑꯗꯨꯃꯥꯏꯅ ꯑꯩꯁꯨ ꯌꯦꯡꯅꯤꯡꯂꯤꯕꯅꯤ꯫ ꯀꯔꯤꯅꯣ ꯑꯩ ꯂꯩꯔꯤꯒ ꯎꯗ ꯃꯈꯩ ꯅꯕꯥꯅꯤꯅ ꯑꯃꯨꯛ ꯇꯧꯅꯔꯛꯏꯗꯨꯅ? ꯑꯩꯅꯅꯦ ꯎꯔꯤꯕꯁꯦ꯫ ꯑꯩꯁꯦ ꯌꯦꯡꯂꯤꯕꯅꯤ ꯍꯥꯏꯕ ꯈꯪꯗꯕ ꯃꯈꯩ ꯍꯦꯛꯇ ꯂꯝꯕꯤꯒ ꯊꯠꯆꯤꯜꯂꯛꯏꯁꯤꯅ?" ꯈꯣꯟꯖꯦꯜ ꯋꯥꯡꯂꯞ ꯇꯧꯅ ꯑꯁꯥꯎꯕ ꯃꯥꯏꯊꯣꯡꯒ ꯂꯣꯏꯅꯅ ꯊꯔꯤꯛꯊꯥꯅ ꯍꯥꯏꯔꯛꯄꯅꯤ꯫ ꯉꯥꯏꯍꯥꯛꯇꯤ ꯅꯤꯡꯊꯧꯒꯤ ꯃꯆꯥꯅꯨꯄꯤ ꯑꯍꯨꯝ ꯑꯗꯣ ꯃꯔꯩ ꯌꯦꯠꯅꯔꯝꯃꯤ꯫ ꯃꯇꯧ ꯑꯗꯨ ꯎꯕꯗ ꯀꯧꯅꯨꯗꯤ ꯇꯉꯛ ꯇꯉꯛ ꯌꯦꯡꯗꯨꯅ ꯂꯩꯔꯝꯃꯤ꯫ ꯃꯇꯣꯝꯇ ꯈꯜꯂꯤ, "ꯇꯔꯥꯏ ꯇꯔꯥꯏꯗꯤ ꯊꯣꯛꯑꯣꯏꯗꯧꯔꯤ꯫ ꯇꯧꯅꯔꯤꯕꯁꯤꯅ ꯈꯔꯕꯨꯗꯤ ꯎꯍꯟꯕ ꯉꯝꯂꯦ, ꯀꯔꯤꯕꯨ ꯊꯣꯛꯂꯒꯕ?" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯅꯤꯡꯊꯧ ꯂꯥꯛꯄꯒꯤ ꯌꯥꯊꯪ ꯃꯇꯨꯡ ꯏꯟꯅ ꯅꯤꯡꯊꯧꯒꯤ ꯃꯆꯥꯅꯨꯄꯤ ꯃꯉꯥꯗꯣ ꯀꯣꯅꯨꯡꯗ ꯂꯥꯛꯅꯕ ꯍꯥꯏꯔꯝꯃꯤ꯫ ꯔꯥꯖꯀꯨꯃꯥꯔꯤ ꯃꯉꯥꯃꯛ ꯂꯥꯛꯂꯕ ꯃꯇꯝꯗ ꯅꯤꯡꯊꯧ ꯂꯥꯛꯄꯗ ꯃꯔꯨ ꯂꯨꯛꯊꯔꯒ ꯂꯩꯃꯥꯏꯗ ꯐꯝꯗꯨꯅ ꯈꯨꯔꯨꯝꯖꯔꯝꯃꯤ꯫ ꯅꯤꯡꯊꯧ ꯂꯥꯛꯄꯅ, "ꯌꯥꯔꯦ, ꯌꯥꯔꯦ, ꯍꯧꯒꯠꯂꯣ꯫" ꯅꯤꯡꯊꯧ ꯃꯆꯥꯅꯨꯄꯤ ꯃꯉꯥꯗꯣ ꯍꯧꯒꯠꯂꯝꯃꯤ꯫ ꯅꯤꯡꯊꯧ ꯂꯥꯛꯄ ꯋꯥ ꯃꯈꯥ ꯇꯥꯔꯛꯏ, "ꯑꯩꯅ ꯉꯁꯤ ꯅꯈꯣꯏꯕꯨ ꯀꯧꯔꯤꯕꯁꯤꯒꯤ ꯃꯔꯝ ꯈꯔꯗꯤ ꯈꯪꯂꯝꯂꯅꯤ꯫ ꯑꯗꯨꯕꯨ ꯑꯃꯨꯛꯀꯁꯨ ꯍꯥꯏꯒꯦ, ꯅꯤꯡꯊꯤꯖꯅ ꯇꯥꯔꯣ꯫ ꯌꯦꯡꯉꯨ, ꯑꯩꯒꯤ ꯏꯆꯥꯅꯨꯄꯥ ꯌꯥꯏꯆꯦꯟꯕꯗ ꯅꯤꯡꯊꯧ ꯏꯁꯥꯃꯛꯅ ꯑꯩꯒꯤ ꯈꯨꯕꯝ ꯑꯁꯦ ꯁꯤꯟꯅꯔꯒꯦ ꯍꯥꯏꯅ ꯂꯦꯞꯄꯦ꯫ ꯑꯗꯨꯅ ꯈꯨꯕꯝ ꯑꯁꯦ ꯁꯤꯟꯅꯗ꯭ꯔꯤꯉꯩꯒꯤ ꯃꯃꯥꯡꯗ ꯃꯍꯥꯛꯀꯤ ꯌꯨꯝꯕꯥꯜ ꯄꯨꯟꯁꯤ ꯆꯠꯅꯕꯒꯤꯗꯃꯛꯇ ꯅꯨꯖꯥ ꯑꯃ ꯊꯤꯔꯛꯄꯅꯤ꯫ ꯏꯆꯥꯅ ꯈꯟꯒꯠꯂꯕ ꯅꯈꯣꯏ ꯃꯉꯥꯒꯤ ꯃꯅꯨꯡꯗ ꯑꯃꯗꯤ ꯏꯆꯥꯒꯤ ꯄꯨꯟꯁꯤ ꯈꯣꯡꯂꯣꯏ ꯑꯣꯏꯒꯗꯧꯔꯤꯕꯅꯤ꯫ ꯑꯗꯨꯅ ꯅꯈꯣꯏ ꯃꯉꯥꯒꯤ ꯃꯅꯨꯡꯗ ꯁꯣꯏꯗꯅ ꯍꯥꯏꯔꯛꯀꯅꯤ, ꯀꯅꯥꯅꯣ ꯍꯥꯏꯕꯗꯨ꯫ ꯃꯗꯨ ꯍꯥꯏꯅꯕꯒꯤꯗꯃꯛꯇ ꯅꯈꯣꯏꯗ ꯆꯌꯣꯜ ꯑꯃꯒꯤ ꯃꯇꯝ ꯄꯤꯔꯕꯅꯤ꯫" ꯅꯤꯡꯊꯧ ꯂꯥꯛꯄ ꯋꯥꯍꯩ ꯑꯗꯨ ꯍꯥꯏꯔꯝꯂꯒ ꯃꯥꯒꯤ ꯀꯥꯗ ꯆꯪꯈꯤꯔꯝꯃꯤ꯫ ꯅꯤꯡꯊꯧꯒꯤ ꯃꯆꯥꯅꯨꯄꯤ ꯃꯉꯥꯗꯨꯁꯨ ꯀꯣꯅꯨꯡ ꯑꯗꯨꯒꯤ ꯂꯩꯀꯣꯜꯗ ꯂꯥꯛꯇꯨꯅ ꯋꯥꯈꯜ ꯇꯧꯔꯝꯃꯤ꯫ ꯊꯔꯤꯛꯊꯥꯅ ꯀꯅꯥꯕꯨ ꯑꯣꯏꯔꯤꯒꯕ? ꯃꯖꯥꯏꯕꯨꯡꯉꯣ ꯃꯥꯒꯤ ꯊꯃꯣꯏꯅ ꯈꯣꯏꯗꯥꯖꯕꯤꯗꯣ ꯑꯩ ꯑꯣꯏꯔꯝꯂꯕꯗꯤ ꯐꯈ꯭ꯔꯅꯤꯗ꯫ ꯍꯣꯏꯗ, ꯑꯣꯏꯅꯤꯗ꯫ ꯆꯤꯡꯂꯧꯁꯨ ꯀꯩꯁꯨ ꯇꯥꯍꯧꯕꯃꯛꯇꯤ ꯅꯠꯇꯦꯗ꯫ ꯏꯔꯜ ꯏꯊꯨꯝ ꯍꯥꯏꯔꯦ, ꯏꯆꯥ ꯏꯁꯨꯅ ꯀꯥꯏꯗꯨꯅ ꯆꯥꯔ ꯐꯥꯎꯕ ꯂꯣꯏꯕ ꯅꯥꯏꯔꯣꯏ꯫ ꯑꯇꯩ ꯂꯩꯔꯤꯁꯤꯡꯁꯤꯗꯒꯤꯗꯤ ꯑꯩꯅ ꯌꯥꯝꯅ ꯍꯦꯜꯂꯤꯗ꯫ ꯑꯩꯅ ꯑꯣꯏꯅꯤꯗ꯫ ꯂꯩꯁꯅꯥꯅ, ꯑꯩꯅ ꯀꯔꯤ ꯋꯥꯠꯇꯅ ꯃꯈꯣꯏ ꯃꯔꯤꯕꯨꯗꯤ ꯑꯩꯅ ꯂꯣꯏ ꯍꯦꯜꯂꯤ꯫ ꯑꯩꯕꯨ ꯀꯌꯥꯝ ꯊꯤꯔꯗꯅ? ꯅꯤꯡꯊꯧ ꯀꯨꯜꯂꯒꯤ ꯃꯃꯣꯝꯅꯤ ꯑꯩꯁꯦ꯫ ꯇꯔꯥꯏ ꯇꯔꯥꯏꯒꯗꯤ ꯑꯇꯣꯞꯄꯅ ꯍꯦꯟꯖꯤꯜꯂꯣꯏꯗ꯫ ꯂꯥꯡꯂꯦꯟꯅ, ꯃꯖꯥꯏꯕꯨꯡꯉꯣꯁꯦ, ꯑꯩ ꯃꯈꯣꯏ ꯃꯔꯤꯅ ꯅꯛꯁꯤꯟꯗ꯭ꯔꯤꯉꯩ ꯑꯩꯅ ꯐꯍꯧꯕ ꯇꯥꯕꯅꯤ꯫ ꯑꯁꯤꯒꯤ ꯊꯔꯤꯛꯊꯥ ꯍꯥꯏꯕꯤ, ꯂꯩꯁꯅꯥ ꯍꯥꯏꯕꯤꯁꯦ, ꯑꯁꯤꯅꯒꯗꯤ ꯉꯝꯍꯜꯂꯣꯏꯗ ꯑꯩ꯫ ꯑꯁꯨꯛ ꯅꯤꯡꯊꯤꯖꯕ ꯄꯥꯈꯪ ꯑꯁꯤꯒꯤ ꯂꯩꯃꯗꯤ ꯑꯩꯅ ꯑꯣꯏꯒꯗꯕꯅꯤꯗ꯫ ꯂꯩꯔꯤꯕ ꯑꯃ ꯃꯉꯥꯁꯨꯕꯤꯁꯤꯃꯗꯤ ꯏꯅꯦꯕꯨ ꯑꯣꯟꯊꯣꯛꯅ ꯃꯥꯟꯈ꯭ꯔꯦꯗ꯫ ꯆꯦꯡꯂꯧ ꯁꯛꯇꯝꯁꯦ ꯀꯔꯝꯅ ꯃꯖꯥꯏꯕꯨꯡꯉꯣꯅ ꯃꯥꯕꯨ ꯈꯜꯂꯤꯕ? ꯄꯨꯝꯅꯃꯛ ꯑꯣꯏꯗꯨꯅꯁꯨ ꯃꯖꯥꯏꯕꯨꯡꯉꯣꯒꯤ ꯊꯃꯣꯏꯗꯤ ꯑꯩꯅ ꯍꯨꯍꯧꯅꯕ ꯇꯧꯔꯒꯦ꯫ ꯇꯥꯊꯣꯠꯂꯩꯅ, ꯃꯥꯒꯤ ꯃꯥꯒꯤ ꯑꯉꯝꯕꯤ ꯇꯧꯅꯔꯛꯀꯅꯤ꯫ ꯑꯗꯨꯕꯨ ꯑꯩꯁꯨ ꯇꯔꯥꯏ ꯇꯔꯥꯏ ꯍꯦꯛꯇ ꯊꯥꯗꯣꯛꯄ ꯌꯥꯗꯦ꯫ ꯑꯁꯨꯛ ꯅꯤꯡꯊꯤꯖꯕ ꯄꯥꯈꯪ ꯑꯁꯤꯕꯨ ꯇꯔꯥꯏ ꯇꯔꯥꯏ ꯊꯥꯗꯣꯛꯀꯗ꯭ꯔꯥꯅꯦ?" ꯑꯁꯨꯝꯅ ꯅꯤꯡꯊꯧꯒꯤ ꯃꯆꯥꯅꯨꯄꯤꯁꯤꯡ ꯑꯗꯣ ꯑꯃꯅ ꯑꯃꯕꯨ ꯍꯨꯟꯅꯗꯨꯅ ꯃꯥꯒꯤ ꯃꯥꯒꯤ ꯍꯥꯏꯗꯣ ꯑꯣꯏꯗꯕ ꯌꯥꯗꯦ ꯍꯥꯏꯅ ꯁꯤꯡꯅꯗꯨꯅ ꯂꯩꯔꯝꯃꯤ꯫ ꯑꯗꯨꯕꯨ ꯀꯧꯅꯨꯗꯤ ꯃꯗꯨꯒꯤ ꯃꯔꯛꯇ ꯌꯥꯎꯔꯝꯗꯦ꯫ ꯋꯥꯈꯜ ꯋꯥꯔꯝꯃꯤ ꯃꯥꯗꯤ, ꯃꯔꯝꯗꯤ ꯑꯇꯩ ꯅꯤꯡꯊꯧ ꯃꯆꯥꯅꯨꯄꯤꯒꯨꯝ ꯃꯥꯗꯤ ꯆꯦꯡꯂꯧ ꯍꯦꯟꯕꯤ ꯑꯣꯏꯔꯝꯗꯦ꯫ ꯍꯦꯛ ꯌꯦꯡꯕꯗ ꯆꯍꯤ ꯃꯌꯥꯏ ꯆꯜꯂꯕꯤ ꯅꯨꯄꯤ ꯑꯣꯏꯕꯤꯒꯤ ꯁꯛꯐꯝ ꯄꯥꯜꯂꯝꯃꯤ꯫ ꯑꯗꯨꯅ ꯆꯦꯡꯂꯧ ꯍꯦꯟꯕꯤ ꯃꯈꯣꯏꯒ ꯄꯥꯟꯅꯕꯗ ꯃꯥꯗꯤ ꯋꯥꯒꯅꯤ ꯈꯜꯂꯒ ꯅꯤꯡꯉꯥꯏ ꯁꯪꯗꯥꯅꯕꯗꯣ ꯌꯥꯎꯔꯝꯗꯦ꯫ ꯑꯗꯨꯒꯤ ꯃꯍꯨꯠꯇ ꯂꯩꯀꯣꯜ ꯑꯗꯨꯒꯤ ꯑꯀꯣꯏꯕꯗ ꯑꯣꯏꯅ ꯆꯠꯇꯨꯅ ꯃꯐꯝ ꯑꯗꯨꯒꯤ ꯐꯖꯕ ꯑꯗꯣ ꯃꯤꯠꯌꯦꯡ ꯊꯝꯂꯝꯃꯤ꯫ ꯀꯧꯅꯨꯅ ꯑꯁꯨꯝ ꯆꯠꯄꯗ ꯂꯩꯀꯣꯜ ꯑꯗꯨꯗ ꯊꯦꯕ ꯈꯔ ꯆꯦꯟꯁꯤꯜꯂꯛꯄ ꯑꯗꯣ ꯎꯔꯝꯃꯤ꯫ ꯎꯆꯦꯛ ꯋꯥꯌꯥ ꯈꯔ ꯑꯃꯁꯨ ꯀꯧꯅꯨꯒꯤ ꯃꯥꯏꯀꯩ ꯇꯝꯅ ꯄꯥꯏꯁꯤꯜꯂꯛꯂꯝꯃꯤ꯫ ꯀꯧꯅꯨ ꯂꯩꯃꯥꯏꯗ ꯐꯝꯊꯗꯨꯅ ꯊꯦꯕꯁꯤꯡ ꯑꯗꯨꯗ ꯑꯣꯟꯁꯤꯜꯂꯒ ꯀꯧꯅꯨꯅ, "ꯀꯌꯥꯗ ꯅꯨꯡꯁꯤꯔꯤꯕꯅꯣ? ꯂꯥꯛꯑꯣ ꯑꯩꯒꯤ ꯅꯥꯛꯇ꯫" ꯑꯁꯤ ꯍꯥꯏꯔꯒ ꯊꯦꯕꯁꯤꯡꯕꯨ ꯀꯧꯁꯤꯜꯂꯝꯃꯤ꯫ ꯃꯤꯔꯣꯟ ꯈꯪꯕꯒꯨꯝ ꯊꯦꯕꯁꯤꯡꯗꯣ ꯀꯧꯅꯨꯒꯤ ꯃꯅꯥꯛ ꯇꯝꯅ ꯆꯪꯂꯛꯂꯝꯃꯤ꯫ ꯀꯧꯅꯨ ꯅꯣꯛꯐꯦꯠ ꯇꯧꯔꯒ ꯊꯦꯕꯁꯤꯡ ꯑꯗꯨꯕꯨ ꯅꯨꯡꯁꯤꯅ ꯅꯥꯟꯕꯤꯔꯝꯃꯤ꯫ "ꯑꯣꯟꯊꯣꯛꯅꯁꯨ ꯆꯝꯃꯤꯗ ꯅꯪꯁꯦ, ꯅꯨꯖꯥ ꯅꯪꯒꯤ ꯅꯇꯧꯁꯦ꯫ ꯑꯩꯅ ꯑꯁꯨꯛ ꯌꯦꯡꯅꯤꯡꯂꯤꯕꯁꯦ ꯀꯔꯤꯒꯤꯅꯣ? ꯏꯪꯅ ꯂꯦꯝꯖꯩ ꯅꯇꯧꯁꯦ, ꯅꯨꯖꯥ ꯅꯪꯒꯤ꯫" ꯃꯥꯏꯊꯣꯡꯗ ꯃꯣꯃꯣꯟ ꯃꯤꯅꯣꯛꯀ ꯂꯣꯏꯅꯅ ꯌꯥꯏꯆꯦꯟꯕ ꯀꯧꯅꯨꯅ ꯊꯦꯕꯁꯤꯡꯒ ꯁꯥꯟꯅꯔꯤꯕ ꯑꯗꯣ ꯌꯦꯡꯂꯒ ꯍꯥꯏꯔꯛꯄꯅꯤ꯫ ꯑꯁꯨꯝꯅ ꯅꯨꯃꯤꯠ ꯈꯔꯗꯤ ꯍꯧꯈ꯭ꯔꯦ꯫ ꯊꯔꯤꯛꯊꯥ ꯔꯥꯖꯀꯨꯃꯥꯔꯕꯨ ꯀꯔꯝꯅ ꯃꯥꯒꯤ ꯑꯣꯏꯁꯤꯒꯦ ꯍꯥꯏꯕꯁꯤ ꯈꯟ ꯈꯟꯗꯨꯅ ꯂꯥꯛꯂꯝꯃꯤ꯫ ꯃꯇꯥꯡ ꯆꯥꯅꯕ ꯍꯥꯏꯒꯗ꯭ꯔꯥ, ꯌꯥꯏꯆꯦꯟꯕꯒ ꯍꯦꯛ ꯊꯦꯡꯅꯔꯨꯔꯦ꯫ ꯊꯔꯤꯛꯊꯥ ꯌꯥꯏꯆꯦꯟꯕ ꯎꯕꯗ ꯏꯊꯛ ꯊꯛꯀꯠꯂꯤ꯫ ꯃꯁꯥ ꯑꯗꯣ ꯈꯣꯟꯖꯦꯜ ꯍꯥꯏꯐꯦꯠ ꯅꯧꯊꯁꯟꯅꯔꯒ, "ꯃꯆꯥꯏꯕꯨꯡꯉꯣ, ꯀꯗꯣꯝꯗ ꯆꯠꯄꯤꯒꯗꯕꯅꯣ?" "ꯑꯩꯒꯤ ꯅꯥꯛꯇ꯫" ꯌꯥꯏꯆꯦꯟꯕ ꯋꯥ ꯂꯠꯂꯤ ꯂꯠꯂꯤ ꯇꯧꯔꯒ "ꯁꯦꯅꯥꯄꯇꯤ" ꯍꯥꯏꯔꯝꯂꯒ ꯊꯔꯤꯛꯊꯥꯒꯤ ꯋꯥ ꯃꯈꯥ ꯇꯥꯍꯟꯗꯅ ꯈꯣꯡꯂꯩ ꯊꯨꯅ ꯂꯥꯛꯂꯝꯃꯤ꯫ ꯆꯠꯅ ꯆꯠꯅ, "ꯑꯣꯟꯊꯣꯛꯄꯅꯤꯗ, ꯏꯁꯧ ꯃꯄꯤꯁꯦ ꯍꯥꯟꯅ ꯍꯦꯛ ꯑꯣꯛꯅꯩꯗ꯫ ꯃꯁꯤꯒꯤ ꯅꯨꯖꯥꯁꯦ ꯈꯥꯝꯕ ꯅꯪꯗꯦ, ꯄꯥꯏꯁꯤꯜꯂꯛꯀꯦ ꯇꯧꯏ꯫ ꯑꯁꯨꯝꯅ ꯃꯆꯤꯟꯗ ꯃꯨꯔꯨꯝ ꯃꯨꯔꯨꯝ ꯁꯣꯟꯗꯨꯅ ꯍꯥꯊꯨ ꯍꯥꯊꯨ ꯂꯥꯛꯄꯗ ꯂꯩꯁꯅꯥꯅ ꯂꯥꯛꯂꯤꯕꯗꯣ ꯎꯗꯗꯨꯅ ꯑꯃꯨꯛ ꯊꯦꯡꯒꯥꯏꯅꯩ꯫ ꯂꯩꯁꯅꯥ ꯂꯩꯃꯥꯏꯗ ꯍꯦꯛ ꯇꯨꯁꯤꯜꯂꯤ꯫ ꯂꯩꯁꯅꯥ ꯑꯁꯥꯎꯕ ꯈꯣꯟꯖꯦꯜ ꯑꯃꯒ ꯂꯣꯏꯅꯔꯒ, "ꯀꯅꯥꯅꯣ?" ꯑꯁꯤ ꯍꯥꯏꯔꯒ ꯈꯪꯂꯥꯎ ꯂꯥꯎꯔꯛꯏ꯫ ꯌꯥꯏꯆꯦꯟꯕ ꯈꯪꯕꯣꯏ ꯂꯥꯛꯄꯣꯏ ꯋꯥꯗꯣ ꯂꯠꯂꯤ ꯂꯠꯂꯤ ꯑꯃꯨꯛꯁꯨ ꯌꯥꯝꯅ ꯇꯟꯅ, "ꯂꯥꯛꯄꯗꯣ ꯎꯖꯍꯧꯗ꯭ꯔꯦ, ꯋꯥꯔꯧꯕꯤꯅꯨ꯫" ꯂꯩꯁꯅꯥꯅ ꯌꯦꯡꯈꯠꯂꯛꯄꯗ ꯃꯆꯥ ꯏꯕꯨꯡꯉꯣ ꯌꯥꯏꯆꯦꯟꯕ ꯑꯣꯏꯔꯝꯕ ꯑꯗꯨꯗ ꯅꯣꯛꯃꯤ ꯅꯣꯛꯃꯤ ꯇꯧꯔꯒ, "ꯀꯩꯁꯨ ꯁꯥꯎꯗ꯭ꯔꯦꯗ꯫ ꯑꯗꯨ ꯑꯣꯏꯗꯤ ꯐꯔꯦ, ꯑꯩ ꯈꯔ ꯍꯟꯖꯔꯝꯃꯒꯦ꯫" ꯂꯩꯁꯅꯥꯒꯤ ꯋꯥꯗꯨ ꯉꯥꯡꯕ ꯂꯣꯏꯗ꯭ꯔꯤꯉꯩ ꯌꯥꯏꯆꯦꯟꯕꯅ ꯐꯠ ꯈꯨꯝꯂꯝꯂꯒ ꯆꯠꯈꯤ꯫ ꯂꯩꯁꯅꯥꯅ ꯇꯨꯔꯤꯕꯁꯦ ꯍꯧꯒꯠꯄꯤꯔꯝꯒꯗ꯭ꯔꯥ ꯍꯥꯏꯔꯒ ꯍꯟꯅ ꯐꯥꯎꯕ ꯍꯦꯛ ꯌꯦꯡꯉꯝꯗꯅ ꯆꯠꯈꯤꯅꯦ꯫ ꯑꯁ, ꯍꯥꯏꯖꯕ ꯍꯦꯛ ꯉꯝꯍꯧꯗꯦꯗ꯫ ꯃꯁꯤꯒꯤ ꯄꯥꯈꯪꯁꯦ ꯆꯤꯡ ꯂꯦꯝꯅꯗꯤ ꯅꯤꯡꯊꯤꯖꯩꯗ꯫ ꯁꯤꯗꯕꯨ ꯂꯩꯁꯅꯥ ꯑꯩꯅ ꯇꯔꯥꯏ ꯇꯔꯥꯏ ꯊꯥꯗꯣꯛꯀꯗ꯭ꯔꯥꯕ? ꯐꯪꯗ ꯌꯥꯗꯕꯅꯤ ꯃꯆꯥ ꯏꯕꯨꯡꯉꯣ ꯅꯪꯗꯤ꯫ ꯌꯥꯏꯆꯦꯟꯕ ꯆꯦꯟ ꯆꯦꯟꯗꯨꯅ ꯂꯩꯀꯣꯜꯗ ꯂꯥꯛꯂꯝꯃꯤ꯫ ꯑꯗꯨꯒ ꯂꯝꯄꯥꯛꯀꯨꯝꯅ ꯄꯥꯛꯂꯕ ꯁꯪꯕꯥꯟꯅꯕ ꯃꯐꯝ ꯑꯗꯨꯗ ꯐꯝꯊꯔꯒ ꯅꯨꯡꯁꯥ ꯁꯣꯔ ꯁꯥꯡꯅ ꯑꯃꯨꯛꯇꯪ ꯍꯣꯟꯗꯣꯛꯂꯒ, "ꯁꯤꯔꯝꯅꯤꯗ, ꯀꯩꯖꯥꯎ ꯑꯣꯛꯅꯗꯅꯕ ꯆꯦꯜꯂꯛꯄꯗ ꯂꯝꯍꯨꯏ ꯑꯣꯛꯅꯩ ꯍꯥꯏꯕꯗꯣ ꯍꯦꯛ ꯇꯧꯏꯗ꯫ ꯌꯥꯏꯆꯦꯟꯕ ꯑꯩꯒꯤ ꯂꯥꯏꯕꯛꯁꯦ ꯑꯣꯟꯊꯣꯛꯄꯒꯤ ꯅꯨꯖꯥ ꯉꯥꯛꯇꯅꯤ꯫ ꯏꯁꯥꯁꯦ ꯃꯤꯍꯨꯟ ꯃꯤꯔꯦꯜꯒ ꯀꯣꯏꯆꯦꯟ ꯍꯦꯛ ꯆꯦꯜꯍꯜꯂꯤ꯫ ꯌꯥꯔꯤꯈꯩꯗꯤ ꯑꯩ ꯂꯥꯞꯅ ꯂꯩꯕꯅ ꯐꯔꯅꯤ ꯁꯤꯗꯤ꯫" "ꯀꯩꯗꯧꯔꯕꯒꯦ ꯃꯆꯥ ꯏꯕꯨꯡꯉꯣ? ꯋꯥꯈꯜ ꯅꯨꯡꯁꯨꯛ ꯅꯨꯡꯖꯥꯅꯅ ꯂꯩꯀꯣꯜꯗ ꯐꯝꯂꯤꯕꯗꯤ?" ꯃꯟꯇ꯭ꯔꯤ ꯁꯅꯥꯍꯜꯅ ꯍꯪꯂꯛꯄꯅꯤ꯫ ꯌꯥꯏꯆꯦꯟꯕꯅ, "ꯑꯉꯝꯕ, ꯑꯩ ꯂꯋꯥꯏ ꯂꯨꯇꯣꯜꯒꯁꯦ ꯁꯥꯠꯂꯦ ꯑꯋꯣꯏꯕ ꯉꯁꯤꯗꯤ꯫" ꯁꯅꯥꯍꯜꯅ, "ꯀꯔꯤ ꯇꯧꯕ ꯌꯥꯎꯔꯕꯒꯦ? ꯆꯤꯡꯅꯗꯅ ꯇꯥꯛꯄꯤꯌꯨꯗꯣ ꯃꯆꯥ ꯏꯕꯨꯡꯉꯣ, ꯅꯅꯥꯏꯅ ꯉꯝꯒꯗꯕ ꯂꯩꯔꯕꯗꯤ ꯊꯧꯗꯥꯡꯖꯒꯦ꯫" ꯌꯥꯏꯆꯦꯟꯕꯅ, "ꯑꯇꯩ ꯀꯔꯤꯁꯨ ꯅꯠꯇꯦ, ꯀꯣꯅꯨꯡ ꯑꯁꯤꯗ ꯂꯩꯔꯤꯕ ꯅꯤꯡꯊꯧꯒꯤ ꯃꯃꯣꯝꯂꯣꯏꯁꯤꯡꯒꯤꯅꯤ ꯑꯉꯝꯕ꯫" ꯁꯅꯥꯍꯜꯅ, "ꯃꯆꯥ ꯏꯕꯦꯝꯃꯁꯤꯡ ꯑꯁꯤꯅ ꯀꯔꯤ ꯍꯥꯏꯔꯛꯂꯕꯒꯦ ꯃꯆꯥ ꯏꯕꯨꯡꯉꯣ?" ꯌꯥꯏꯆꯦꯟꯕꯅ, "ꯑꯃꯁꯨ ꯏꯅꯥꯛꯇ ꯍꯦꯛꯇ ꯆꯪꯂꯛꯀꯦ ꯇꯧꯏ, ꯑꯃꯁꯨ ꯅꯨꯡꯁꯤ ꯄꯥꯝꯃꯤ ꯍꯦꯛꯇ ꯍꯥꯏꯒꯦ ꯇꯧꯏ, ꯏꯇꯨꯡ ꯀꯣꯏꯏꯟ ꯍꯦꯛꯇ ꯏꯟꯅꯩ꯫ ꯉꯥꯏꯍꯥꯛꯇꯁꯨ ꯏꯇꯣꯝꯇ ꯂꯩꯖꯒꯗꯕ ꯃꯇꯝ ꯐꯥꯎꯕ ꯐꯪꯍꯟꯗꯦ꯫ ꯑꯋꯥꯡ ꯃꯈꯥ ꯂꯣꯏꯅ ꯊꯥꯖꯤꯟꯗꯨꯅ ꯑꯗꯨꯃꯛ ꯂꯩ꯫" ꯔꯥꯖꯀꯨꯃꯥꯔꯒꯤ ꯋꯥꯍꯩꯗꯨ ꯇꯥꯕꯗ ꯃꯟꯇ꯭ꯔꯤ ꯁꯅꯥꯍꯜꯗꯤ ꯅꯣꯛꯅꯤꯡꯕꯅ ꯃꯕꯨꯛ ꯄꯥꯏꯕ ꯍꯥꯏꯕꯗꯨ ꯑꯣꯏꯔꯝꯃꯤ꯫ ꯑꯗꯨꯕꯨ ꯄꯨꯝꯅꯃꯛ ꯐꯥꯖꯤꯜꯂꯒ, "ꯃꯆꯥꯏꯕꯨꯡꯉꯣ, ꯅꯨꯖꯥ ꯃꯈꯣꯏꯁꯨ ꯑꯄꯥꯝ ꯅꯨꯡꯁꯤ ꯄꯣꯛꯆꯕꯒꯤ ꯃꯇꯝꯒꯤ ꯏꯔꯩꯅꯤ, ꯊꯤꯡꯕꯗ ꯋꯥꯒꯅꯤ꯫" ꯌꯥꯏꯆꯦꯟꯕꯅ, "ꯑꯁ, ꯌꯥꯏꯆꯦꯟꯕ ꯑꯩꯒꯤ ꯂꯥꯏꯕꯛꯁꯤꯗꯤ ꯇꯧꯉꯝꯕꯤ ꯃꯈꯣꯏꯁꯤꯒꯤ ꯁꯔꯩ ꯏꯟꯕ ꯇꯥꯗꯣꯔꯕꯣ ꯑꯉꯝꯕ? ꯂꯝꯕꯤ ꯑꯃꯠꯇꯗꯤ ꯊꯤꯕꯤꯌꯨꯕ꯫" ꯁꯅꯥꯍꯜꯅ, "ꯑꯩ ꯑꯃꯨꯛꯇ ꯈꯟꯖꯈꯤꯒꯦ, ꯀꯔꯤ ꯇꯧꯕ ꯌꯥꯏ ꯍꯥꯏꯕꯗꯣ ꯃꯆꯥꯏꯕꯨꯡꯉꯣ꯫" ꯌꯥꯏꯆꯦꯟꯕꯅ, "ꯍꯣꯏ, ꯅꯪꯅ ꯐꯅꯕ ꯁꯤꯜꯂꯣ, ꯄꯨꯝꯅꯃꯛ ꯅꯪꯉꯣꯟꯗ ꯁꯤꯟꯅꯔꯤꯕꯁꯤꯅꯤ ꯑꯉꯝꯕ꯫" ꯋꯥꯔꯤ ꯑꯗꯣ ꯁꯥꯕ ꯂꯣꯏꯗ꯭ꯔꯤꯉꯩ ꯔꯥꯖꯀꯨꯃꯥꯔꯤ ꯊꯔꯤꯛꯊꯥꯗꯣ ꯌꯥꯏꯆꯦꯟꯕꯅ ꯂꯩꯔꯤꯕ ꯃꯥꯏꯀꯩꯗ ꯂꯥꯛꯄꯗꯣ ꯎꯔꯝꯃꯤ꯫ ꯃꯗꯨ ꯎꯔꯨꯕꯗ ꯌꯥꯏꯆꯦꯟꯕꯅ, "ꯇꯨ, ꯑꯃꯨꯛ ꯂꯥꯛꯑꯦ꯫ ꯏꯇꯣꯝꯇ ꯉꯥꯏꯍꯥꯛꯇ ꯋꯥꯈꯜ ꯄꯣꯊꯥꯒꯦ ꯇꯧꯕ ꯐꯥꯎꯕ ꯐꯪꯗ꯭ꯔꯦ ꯏꯁꯥꯒꯤ ꯁꯪꯂꯦꯟ ꯑꯁꯤꯗ꯫ ꯑꯉꯝꯕ, ꯑꯩ ꯂꯩꯇꯦ ꯍꯥꯏꯈꯣꯀꯣ, ꯍꯪꯂꯛꯂꯁꯨ ꯑꯩ ꯎꯗꯦ ꯈꯨꯝꯈꯣ꯫ ꯌꯧꯁꯤꯜꯂꯛꯀꯗꯧꯔꯦ꯫ ꯑꯩ ꯁꯣꯝꯗ ꯊꯣꯛꯈ꯭ꯔꯒꯦ꯫ ꯅꯪ ꯉꯝꯅꯕ ꯄꯥꯎꯈꯨꯝ ꯄꯤꯌꯨ꯫ ꯏꯅꯥꯛꯇꯗꯗꯤ ꯌꯧꯍꯟꯕꯤꯔꯛꯀꯅꯨ꯫" ꯑꯁꯤ ꯍꯥꯏꯔꯝꯂꯒ ꯔꯥꯖꯀꯨꯃꯥꯔ ꯌꯥꯏꯆꯦꯟꯕ ꯂꯦꯞꯈꯠꯇꯨꯅ ꯆꯠꯂꯕꯗꯤ ꯎꯔꯅꯤ ꯍꯥꯏꯗꯨꯅ ꯃꯈꯨꯗꯨ ꯁꯤꯠ ꯁꯤꯠꯇꯨꯅ ꯁꯟ ꯁꯥꯕꯣꯏ ꯀꯩꯕꯣꯏ ꯇꯧꯔꯒ ꯆꯠꯈꯤꯔꯝꯃꯤ꯫ ꯃꯇꯧ ꯑꯗꯨ ꯎꯕꯗ ꯃꯟꯇ꯭ꯔꯤ ꯁꯅꯥꯍꯜꯅ ꯅꯣꯛꯐꯦꯠ ꯇꯧꯔꯒ, "ꯑꯣꯟꯊꯣꯛꯄꯅꯤꯗ, ꯃꯆꯥꯏꯕꯨꯡꯉꯣꯅ ꯅꯨꯖꯥ ꯍꯩꯅꯗꯕꯁꯤꯗꯤ ꯍꯨꯏꯒ ꯍꯧꯗꯣꯡꯒꯅ ꯎꯅ ꯌꯥꯗꯕꯒꯨꯝꯕꯅꯤ ꯇꯧꯔꯤꯕꯁꯤ꯫ ꯃꯆꯥꯏꯕꯦꯝꯃꯁꯤꯡ ꯑꯁꯤꯅ ꯃꯔꯣꯜ ꯑꯃ ꯆꯤꯡꯂꯧ ꯅꯤꯡꯊꯤꯖꯩ ꯃꯇꯤꯛ ꯃꯆꯤꯟꯁꯨ ꯐꯥꯅ ꯄꯨꯅꯕ ꯉꯝꯗꯕꯤ ꯉꯥꯛꯇ ꯂꯨꯗꯧꯔꯤꯗ ꯃꯆꯥꯏꯕꯨꯡꯉꯣꯒꯤ ꯇꯥꯂꯣꯏ ꯈꯟꯗꯧꯔꯤꯕꯁꯦ꯫ ꯑꯩꯒꯤ ꯂꯧ ꯍꯧꯔꯒꯦ ꯁꯤꯗꯤ꯫ ꯑꯗꯨꯒ ꯀꯔꯝꯕ ꯅꯨꯖꯥꯅ ꯃꯆꯥꯏꯕꯨꯡꯉꯣꯒꯤ ꯑꯣꯏꯕꯗ ꯃꯇꯤꯛ ꯆꯥꯒꯅꯤ ꯍꯥꯏꯕꯗꯣ ꯈꯪꯗꯣꯛꯂꯒꯦ ꯉꯁꯤꯗꯤ꯫" ꯑꯉꯝꯕ, ꯇꯨꯡꯗꯒꯤ ꯔꯥꯖꯀꯨꯃꯥꯔꯤ ꯊꯔꯤꯛꯊꯥꯅ ꯃꯟꯇ꯭ꯔꯤ ꯁꯅꯥꯍꯜꯗ ꯀꯧꯔꯛꯄꯅꯤ꯫ ꯁꯅꯥꯍꯜꯅ, "ꯃꯆꯥꯏꯕꯦꯝꯃ, ꯀꯔꯤ ꯇꯥꯛꯄꯤꯒꯗꯕ?" ꯊꯔꯤꯛꯊꯥꯅ, "ꯃꯆꯥꯏꯕꯨꯡꯉꯣ ꯎꯈꯤꯕ꯭ꯔꯥ ꯑꯉꯝꯕ?" ꯁꯅꯥꯍꯜꯅ, "ꯃꯆꯥꯏꯕꯨꯡꯉꯣꯕꯨꯔꯥ? ꯎꯈꯤꯗꯦꯕꯨ ꯃꯆꯥꯏꯕꯦꯝꯃ, ꯉꯁꯤꯒꯤ ꯑꯣꯏꯅ ꯑꯩꯒ ꯊꯦꯡꯅꯖꯗ꯭ꯔꯤ꯫ ꯀꯩꯗꯧꯕ ꯌꯥꯎꯔꯕꯒꯦ?" ꯊꯔꯤꯛꯊꯥꯅ, "ꯁꯨꯝ ꯍꯪꯕꯅꯦ, ꯍꯧꯖꯤꯛꯇ ꯃꯥꯏꯀꯩ ꯁꯣꯝꯗ ꯆꯠꯈꯤꯕꯒꯨꯝ ꯎꯈꯤꯕ ꯑꯩꯅ꯫" ꯁꯅꯥꯍꯜꯅ, "ꯂꯥꯛꯄ ꯎꯖꯗꯦꯕꯨ ꯅꯅꯥꯏꯗꯤ ꯃꯆꯥꯏꯕꯦꯝꯃ꯫" ꯊꯔꯤꯛꯊꯥꯅ, "ꯐꯔꯦ ꯐꯔꯦ, ꯑꯗꯣ ꯑꯉꯝꯕ, ꯋꯥꯐꯝ ꯈꯔꯇ꯫" ꯁꯅꯥꯍꯜꯅ, "ꯇꯥꯛꯄꯤꯌꯨ ꯃꯆꯥꯏꯕꯦꯝꯃ꯫" ꯊꯔꯤꯛꯊꯥꯅ, ꯃꯣꯏꯒꯤ ꯃꯖꯥꯏꯕꯨꯡꯉꯣꯁꯦ ꯃꯥꯒꯤ ꯈꯣꯏꯗꯥꯖꯕꯤ ꯅꯨꯖꯥꯒ ꯂꯩꯕ ꯂꯥꯛꯄ꯭ꯔꯥ ꯅꯪꯕꯨ ꯈꯪꯕ꯭ꯔꯥꯕ?" ꯁꯅꯥꯍꯜꯅ, "ꯂꯩꯔꯝꯅꯤ ꯊꯥꯖꯗꯦ ꯃꯖꯥꯏꯕꯦꯝꯃ, ꯃꯗꯨ ꯂꯩꯔꯕꯗꯤ ꯍꯥꯏꯔꯛꯀꯅꯤ꯫ ꯑꯗꯨꯒꯤ ꯃꯊꯛꯇ ꯑꯩꯈꯣꯏꯒꯤ ꯃꯖꯥꯏꯕꯨꯡꯉꯣꯗꯤ ꯅꯨꯖꯥꯗ ꯋꯥꯈꯜ ꯂꯨꯞꯄꯁꯨ ꯑꯣꯏꯗꯕꯅꯤ꯫ ꯅꯨꯖꯥ ꯎꯕ ꯌꯥꯗꯕꯅꯤ, ꯀꯣꯏꯆꯦꯟ ꯆꯦꯟꯕꯅꯤ, ꯀꯣꯏꯂꯣꯠ ꯂꯣꯠꯄꯅꯤ꯫ ꯑꯗꯨꯅ ꯂꯩꯔꯝꯅꯤ ꯍꯥꯏꯕꯗꯤ ꯈꯟꯕ ꯉꯝꯖꯗꯦ, ꯅꯅꯥꯏꯕꯨ ꯍꯥꯏꯖꯧ ꯍꯥꯏꯔꯕꯗꯤ꯫ ꯑꯩꯁꯦ ꯁꯤꯗꯔꯤꯔꯥ ꯊꯥꯒꯠꯂꯤꯔꯥ ꯑꯉꯝꯕꯁꯤꯅ ꯇꯧꯔꯤꯁꯤꯕꯣ? ꯑꯩꯕꯨ ꯅꯨꯖꯥ ꯎꯔꯒ ꯀꯣꯏꯆꯦꯟ ꯆꯦꯟꯕꯅꯤ ꯀꯥꯏꯅ꯫ ꯍꯣꯏꯅꯦ, ꯆꯨꯝꯕꯨꯗꯤ ꯆꯨꯝꯕ, ꯍꯧꯖꯤꯛꯇꯁꯨ ꯆꯦꯜꯂꯛꯏꯅꯤ꯫ ꯑꯗꯨꯕꯨ ꯑꯁꯨꯝꯅ ꯍꯦꯛꯇ ꯍꯥꯏꯕꯁꯤꯗꯤ ꯄꯥꯈꯪꯉꯩꯒꯤ ꯏꯖꯠꯇꯤ ꯇꯥꯗ꯭ꯔꯤꯕ꯭ꯔꯥꯕ?" ꯔꯥꯖꯀꯨꯃꯥꯔꯤ ꯊꯔꯤꯛꯊꯥ ꯑꯃꯗꯤ ꯃꯟꯇ꯭ꯔꯤ ꯁꯅꯥꯍꯜꯅ ꯁꯥꯟꯅꯔꯤꯕ ꯋꯥꯔꯤ ꯑꯗꯣ ꯄꯪꯂꯥꯞ ꯂꯥꯞꯇꯅ ꯍꯧꯔꯤꯕ ꯎꯈꯣꯡ ꯃꯔꯨꯝꯗꯒꯤ ꯂꯣꯟꯅ ꯇꯥꯔꯤꯕ ꯔꯥꯖꯀꯨꯃꯥꯔ ꯔꯤꯌꯥꯏꯆꯦꯟꯕꯅ ꯃꯁꯥ ꯃꯇꯣꯝꯇ ꯍꯥꯏꯖꯕꯅꯤ꯫ ꯃꯟꯇ꯭ꯔꯤ ꯁꯅꯥꯍꯜꯁꯨ ꯃꯆꯥꯏꯕꯨꯡꯉꯣꯗꯨ ꯇꯥꯔꯁꯅꯨ ꯍꯥꯏꯕꯒꯤ ꯃꯇꯥꯒꯨꯝꯅ ꯈꯪꯍꯥꯏ ꯍꯥꯏꯔꯛꯏ꯫ ꯄꯥꯈꯪ ꯃꯥꯒꯤ ꯊꯃꯣꯏ ꯈꯨꯗꯨꯝ ꯆꯟꯕ, ꯄꯨꯛꯅꯤꯡ ꯄꯦꯜꯍꯟꯕ ꯑꯃꯗꯤ ꯆꯪꯗ꯭ꯔꯕ꯭ꯔꯥꯅꯦ ꯃꯆꯥꯏꯕꯦꯝꯃ? ꯊꯔꯤꯛꯊꯥ ꯉꯥꯏꯍꯥꯛ ꯋꯥꯈꯜ ꯇꯧꯔꯒ, "ꯑꯗꯨꯗꯤ ꯑꯉꯝꯕ, ꯀꯔꯤ ꯀꯔꯤ ꯇꯧꯔꯒ ꯌꯥꯒꯅꯤ? ꯃꯖꯥꯏꯕꯨꯡꯉꯣꯒꯤ ꯑꯄꯥꯝꯕꯁꯦ ꯀꯔꯤ ꯑꯣꯏꯒꯦ? ꯅꯪꯅ ꯈꯪꯕ ꯃꯈꯩ ꯑꯩꯉꯣꯟꯗ ꯍꯥꯏꯌꯨ, ꯇꯥꯛꯎ ꯑꯗꯨꯗꯤ꯫" ꯂꯧꯁꯤꯡ ꯂꯩꯕꯗ ꯃꯟꯇ꯭ꯔꯤ ꯁꯅꯥꯍꯜ ꯍꯥꯏꯔꯤꯕꯅꯤ, ꯅꯨꯖꯥ ꯑꯗꯨꯒꯤ ꯃꯑꯣꯡ ꯃꯇꯧ ꯈꯪꯂꯒꯦ ꯍꯥꯏꯕꯒꯤ ꯃꯇꯥꯒꯨꯝ, "ꯃꯖꯥꯏꯕꯦꯝꯃ, ꯑꯩꯈꯣꯏꯒꯤ ꯃꯖꯥꯏꯕꯨꯡꯉꯣꯅ ꯄꯥꯝꯖꯕꯗꯤ ꯁꯟ ꯁꯦꯟꯕꯅꯤ꯫" "ꯑꯦ, ꯑꯩꯕꯨ ꯁꯟ ꯁꯦꯟꯕ? ꯀꯔꯝ ꯀꯥꯟꯗ, ꯃꯇꯧ ꯀꯔꯝꯅ?" ꯑꯉꯛꯄ ꯑꯃꯒ ꯂꯣꯏꯅꯅ ꯃꯁꯥ ꯃꯇꯣꯝꯇ ꯔꯥꯖꯀꯨꯃꯥꯔ ꯌꯥꯏꯆꯦꯟꯕꯅ ꯎꯈꯣꯡ ꯃꯔꯨꯝꯗꯒꯤ ꯃꯟꯇ꯭ꯔꯤ ꯁꯅꯥꯍꯜꯒꯤ ꯋꯥꯐꯝ ꯑꯗꯣ ꯇꯥꯔꯒ ꯍꯥꯏꯔꯛꯄꯅꯤ꯫ ꯊꯔꯤꯛꯊꯥꯅ, "ꯀꯔꯤꯌꯕ? ꯁꯟ ꯁꯦꯟꯕ ꯍꯥꯏꯕ? ꯀꯣꯅꯨꯡ ꯑꯁꯤꯒꯤ ꯅꯤꯡꯊꯧꯒꯤ ꯑꯃꯠꯇ ꯉꯥꯏꯕ ꯄꯥꯔꯤ ꯑꯣꯏꯔꯒ ꯀꯩꯒꯤ ꯃꯥꯗꯤ?" ꯁꯅꯥꯍꯜꯅ, "ꯖꯤꯕꯁꯤꯡꯕꯨ ꯌꯥꯝꯅ ꯅꯨꯡꯁꯤꯖꯕꯅꯤ ꯑꯩꯈꯣꯏꯒꯤ ꯃꯆꯥꯏꯕꯨꯡꯉꯣꯗꯤ꯫ ꯑꯗꯨꯒꯤ ꯃꯊꯛꯇ ꯃꯥꯒꯤ ꯄꯣꯊꯥꯐꯝ ꯑꯣꯏꯖꯕꯅꯤ ꯖꯤꯕꯁꯤꯡꯕꯨ ꯁꯦꯜꯂꯒ꯫" ꯊꯔꯤꯛꯊꯥꯅ, "ꯑꯗꯨꯗꯤ ꯖꯤꯕꯁꯤꯡꯗꯨꯒꯤ ꯃꯀꯨꯞ ꯃꯇꯥꯗꯤ ꯀꯅꯥꯅ ꯍꯣꯠꯅꯔꯤꯕ?" ꯁꯅꯥꯍꯜꯅ, "ꯃꯆꯥꯏꯕꯨꯡꯉꯣꯅ ꯑꯗꯨꯝ ꯍꯣꯠꯅꯔꯤ ꯃꯆꯥꯏꯕꯦꯝꯃ꯫ ꯑꯁꯤꯗꯁꯨ ꯅꯠꯇꯦꯗ, ꯑꯩꯈꯣꯏꯒꯤ ꯃꯆꯥꯏꯕꯨꯡꯉꯣꯗꯤ ꯎꯊꯛꯇ ꯇꯣꯡꯉꯒ ꯁꯩꯇ꯭ꯔꯣꯡ ꯀꯥꯞꯄ ꯌꯥꯝꯅ ꯄꯥꯝꯖꯕꯅꯤ꯫ ꯍꯩꯀꯣꯜ ꯂꯩꯀꯣꯜ ꯁꯦꯝ ꯁꯥꯕ, ꯂꯨ ꯅꯥꯟꯕꯁꯨ ꯄꯥꯝꯖꯕꯅꯤ꯫ ꯀꯅꯥ ꯂꯩꯖꯗ꯭ꯔꯕ ꯄ꯭ꯔꯖꯥꯁꯤꯡꯒꯤ ꯑꯉꯝꯕ ꯃꯇꯦꯡ ꯇꯧꯖꯕꯗꯣ, ꯃꯗꯨ ꯆꯠꯄꯗ ꯅꯣꯡꯖꯨ ꯅꯨꯡꯁꯥ ꯊꯨꯞꯅꯕ ꯍꯨꯃꯥꯏ ꯍꯨꯝꯕꯤ ꯑꯃꯠꯇ ꯌꯥꯎꯗꯕꯤꯗꯅꯤ ꯆꯠꯇꯣꯏꯁꯤꯁꯨ꯫ ꯑꯁꯤꯅꯤ ꯃꯆꯥꯏꯕꯨꯡꯉꯣꯒꯤ ꯑꯄꯥꯝꯕ, ꯃꯆꯥꯏꯕꯦꯝꯃ꯫" "ꯀꯔꯤꯅꯣ ꯍꯥꯏꯔꯤꯕ ꯋꯥꯐꯝꯁꯤꯡ ꯑꯁꯤꯕꯣ? ꯑꯩꯕꯨ ꯅꯨꯡꯁꯥꯒꯤ ꯃꯩꯁꯥꯂꯛꯇ ꯅꯣꯡꯃꯇ ꯍꯨꯃꯥꯏ ꯍꯨꯝꯕꯤ ꯌꯥꯎꯗꯅ ꯆꯠꯂꯛꯇ꯭ꯔꯤ, ꯑꯗꯨꯒ ꯌꯥꯎꯗꯦꯒ ꯍꯥꯏꯔꯤꯁꯤꯅ? ꯑꯗꯩꯗꯤ ꯎꯊꯛꯇ ꯀꯥꯔꯒ ꯁꯥꯏꯇ꯭ꯔꯣꯡ ꯀꯥꯞꯄ ꯀꯥꯏꯅꯁꯨ ꯍꯥꯏꯔꯤꯅꯦ꯫ ꯀꯔꯤ ꯋꯥꯐꯝꯅꯣ ꯑꯁꯤꯕꯣ ꯑꯉꯝꯕꯅ ꯍꯥꯏꯔꯤꯁꯤꯕꯣ? ꯊꯥꯗꯔꯦꯗꯣ ꯌꯥꯏꯆꯦꯟꯕ ꯑꯩꯁꯦ, ꯅꯨꯖꯥ ꯑꯩꯒꯤ ꯃꯃꯥꯡꯁꯤꯗ ꯂꯣꯏꯔꯦꯗꯣ ꯌꯨꯕꯔꯥꯖ ꯌꯥꯏꯆꯦꯟꯕ ꯑꯩꯒꯤ ꯄꯨꯟꯁꯤ꯫ ꯑꯣꯟꯊꯣꯛꯄꯅꯤ ꯑꯉꯝꯕ ꯅꯪꯁꯨ꯫ ꯅꯨꯖꯥ ꯑꯁꯦ ꯇꯥꯜꯂꯣ ꯍꯥꯏꯌꯦꯅꯕꯨ ꯑꯁꯨꯝꯅ ꯍꯦꯛꯇ ꯅꯪꯒꯤ ꯃꯆꯥꯏꯕꯨꯡꯉꯣꯕꯨ ꯏꯀꯥꯏ ꯐꯤꯔꯨꯛ ꯈꯨꯝꯍꯟꯕꯅꯤꯅꯦ꯫ ꯃꯁꯥ ꯃꯇꯣꯝꯇ ꯄꯉꯥꯡꯗ ꯉꯥꯡꯂꯤ ꯔꯥꯖꯀꯨꯃꯥꯔ ꯌꯥꯏꯆꯦꯟꯕꯁꯨ꯫" ꯃꯟꯇ꯭ꯔꯤ ꯁꯅꯥꯍꯜꯅ ꯋꯥꯗꯣ ꯃꯈꯥ ꯇꯥꯔꯛꯂꯝꯃꯤ꯫ "ꯑꯗꯨꯕꯨ ꯍꯥꯏꯔꯤꯕ ꯊꯧꯔꯝꯁꯤꯡ ꯑꯁꯦ ꯍꯧꯖꯤꯛꯇꯤ ꯃꯆꯥꯏꯕꯦꯝꯃꯁꯨ ꯑꯩꯈꯣꯏꯒꯤ ꯃꯆꯥꯏꯕꯨꯡꯉꯣꯒꯤ ꯍꯥꯏꯕꯗꯣ ꯑꯣꯏꯗꯧꯔꯕꯅꯤꯅ, ꯊꯧꯗꯥꯡꯁꯤꯡ ꯑꯁꯦ ꯃꯆꯥꯏꯕꯦꯝꯃꯒꯤꯁꯨ ꯁꯔꯨꯛ ꯌꯥꯎꯗꯧꯔꯕꯅꯤ꯫" ꯋꯥꯍꯩ ꯑꯗꯨ ꯇꯥꯕꯗ ꯔꯥꯖꯀꯨꯃꯥꯔꯤ ꯊꯔꯤꯛꯊꯥ ꯏꯉꯛ ꯉꯛꯅ, "ꯍꯥ? ꯑꯩꯒꯤꯁꯨ ꯁꯔꯨꯛ ꯌꯥꯎꯗꯧꯔꯕꯅꯤ ꯍꯥꯏꯕ ꯑꯉꯝꯕ?" ꯁꯅꯥꯍꯜꯅ, "ꯍꯣꯏ ꯃꯆꯥꯏꯕꯦꯝꯃ꯫" "ꯑꯁ, ꯀꯩꯅꯣ ꯍꯥꯏꯔꯤꯕꯁꯤꯕꯣ? ꯑꯩꯕꯨ ꯁꯟ ꯁꯦꯟꯕ ꯇꯥꯔꯕ꯭ꯔꯣ? ꯂꯩꯃ ꯑꯣꯏꯅ ꯅꯨꯡꯉꯥꯏꯅ ꯂꯩꯒꯗ꯭ꯔꯥ ꯈꯜꯂꯒ ꯁꯟ ꯁꯦꯟꯕꯤ ꯃꯤꯡꯊꯣꯜ ꯐꯪꯗꯣꯔꯕ꯭ꯔꯥꯕ ꯍꯥꯏꯔꯤꯁꯤꯕꯣ? ꯑꯗꯩ ꯑꯩꯕꯨ ꯃꯥꯒꯨꯝꯅ ꯎ ꯑꯃꯨꯛ ꯀꯥꯗꯣꯔꯕ꯭ꯔꯣ ꯇꯧꯔꯤꯁꯤꯕꯣ? ꯌꯥꯛꯂꯕ ꯁꯥꯔꯕ ꯅꯨꯡꯁꯥꯒꯤ ꯃꯩꯁꯥꯂꯛꯇ ꯂꯦꯞꯇꯨꯅ ꯄ꯭ꯔꯖꯥꯁꯤꯡꯒꯤ ꯑꯃꯨꯛ ꯃꯇꯦꯡ ꯇꯧꯗꯣꯏꯕ? ꯑꯗꯨꯗꯒꯤ ꯍꯜꯂꯛꯄꯗꯗꯤ ꯑꯩꯒꯤ ꯅꯤꯡꯊꯤꯖꯈ꯭ꯔꯕꯤ ꯆꯤꯡꯂꯧꯒꯤ ꯐꯤꯕꯝꯁꯤꯗꯤ ꯀꯔꯤ ꯇꯥꯗꯧꯔꯤꯕ? ꯅꯤꯡꯊꯧ ꯃꯆꯥꯅꯤ ꯍꯥꯏꯔꯒ ꯃꯅꯥꯏ ꯃꯁꯦꯟꯅ ꯇꯧꯒꯗꯕ ꯊꯧꯗꯥꯡꯈꯩ ꯇꯧꯔꯤꯁꯤꯕꯨ ꯏꯑꯣꯟ ꯑꯣꯟꯅꯩꯗ꯫ ꯑꯩꯅ ꯈꯜꯂꯝꯃꯤꯁꯤꯒ ꯑꯩ ꯉꯝꯂꯔꯣꯏꯗ ꯂꯩꯕꯁꯤꯗꯤ꯫ ꯆꯤꯡ ꯐꯅ ꯂꯦꯝꯂꯁꯨ, ꯁꯕꯥꯡ ꯅꯤꯡꯊꯤꯖꯔꯕꯁꯨ, ꯑꯩꯕꯨ ꯁꯤꯒꯤ ꯄꯨꯟꯁꯤ ꯃꯍꯤꯡꯁꯤꯗꯤ ꯄꯥꯝꯗꯦꯗ꯫ ꯑꯩ ꯂꯩꯔꯔꯣꯏ, ꯂꯩꯔꯔꯣꯏ꯫" ꯔꯥꯖꯀꯨꯃꯥꯔꯤ ꯊꯔꯤꯛꯊꯥ ꯃꯁꯥ ꯃꯇꯣꯝꯇ ꯋꯥꯈꯜꯗ ꯈꯟꯖꯕꯅꯤ꯫ ꯋꯥꯈꯜ ꯑꯗꯣ ꯃꯟꯇ꯭ꯔꯤ ꯁꯅꯥꯍꯜꯒꯤ ꯈꯣꯟꯖꯦꯜꯅ ꯊꯨꯒꯥꯏꯔꯛꯏ꯫ "ꯃꯆꯥꯏꯕꯦꯝꯃ, ꯊꯔꯤꯛꯊꯥ ꯈꯪꯕꯣꯏ ꯂꯥꯛꯄꯣꯏ, "ꯍꯥ, ꯑꯉꯝꯕ?" ꯁꯅꯥꯍꯜꯅ, "ꯀꯔꯤ ꯋꯥꯈꯜꯗ ꯂꯩꯕꯤꯔꯨꯔꯕꯒꯦ ꯃꯆꯥ ꯏꯕꯦꯝꯃꯕꯣ?" ꯊꯔꯤꯛꯊꯥꯅ, "ꯀꯔꯤꯁꯨ ꯈꯟꯗꯦꯗ ꯑꯉꯝꯕ꯫" ꯁꯅꯥꯍꯜꯅ, "ꯑꯗꯨꯗꯤ ꯃꯆꯥ ꯏꯕꯦꯝꯃ, ꯉꯁꯤꯗꯒꯤ ꯊꯧꯗꯥꯡ ꯄꯥꯡꯕ ꯍꯧꯔꯁꯤꯔꯥ?" "ꯍꯥ, ꯉꯁꯤꯗꯒꯤ? ꯑꯩꯗꯣ ꯀꯩꯅꯣꯝꯃ ꯅꯤꯡꯁꯤꯡꯂꯛꯂꯦ, ꯑꯗꯨ ꯑꯃꯨꯛꯇ ꯂꯣꯏꯁꯤꯜꯂꯨꯈꯤꯒꯦ꯫" ꯑꯁꯤ ꯍꯥꯏꯔꯝꯂꯒ ꯔꯥꯖꯀꯨꯃꯥꯔꯤ ꯊꯔꯤꯛꯊꯥ ꯈꯣꯡꯂꯩ ꯊꯨꯅ ꯍꯟꯅ ꯐꯥꯎꯕ ꯌꯦꯡꯂꯝꯗꯅ ꯀꯥ ꯇꯝꯅ ꯂꯥꯛꯂꯝꯃꯤ꯫ ꯔꯥꯖꯀꯨꯃꯥꯔꯤ ꯊꯔꯤꯛꯊꯥꯒꯤ ꯃꯇꯧ ꯑꯗꯨ ꯎꯕꯗ ꯃꯟꯇ꯭ꯔꯤ ꯁꯅꯥꯍꯜ ꯑꯗꯣ ꯅꯣꯛꯊꯣꯔꯛꯏ꯫ ꯇꯥꯟꯖꯥ ꯑꯗꯨꯗ ꯎꯈꯣꯡ ꯑꯗꯨꯗ ꯂꯨꯝꯗꯨꯅ ꯇꯥꯔꯝꯕ ꯔꯥꯖꯀꯨꯃꯥꯔꯤ ꯌꯥꯏꯆꯦꯟꯕꯅ ꯃꯟꯇ꯭ꯔꯤ ꯁꯅꯥꯍꯜꯒꯤ ꯃꯅꯥꯛꯇ ꯆꯪꯂꯛꯂꯒ, "ꯀꯔꯤ ꯊꯧꯗꯥꯡ ꯀꯧꯕꯒꯦ ꯑꯉꯝꯕ? ꯅꯪꯅ ꯍꯥꯏꯔꯤꯕ ꯄꯜꯂꯤꯕ ꯃꯌꯥꯝ ꯑꯗꯨꯕꯨ ꯑꯩꯕꯨ ꯁꯟ ꯁꯦꯟꯕ ꯀꯥꯏꯅ ꯍꯥꯏꯔꯤꯗꯨꯕꯣ? ꯑꯗꯨꯒ ꯅꯪꯅ ꯄꯪꯅꯣꯛꯇ ꯅꯣꯛꯂꯤꯁꯤꯅ ꯀꯔꯤꯒꯤꯅꯣ ꯑꯃꯨꯛ?" ꯁꯅꯥꯍꯜꯅ, "ꯃꯖꯥꯏꯕꯨꯡꯉꯣ, ꯋꯥꯐꯝꯁꯤꯡ ꯑꯗꯨ ꯍꯥꯏꯔꯨꯕꯒꯤꯅꯤ꯫ ꯃꯖꯥꯏꯕꯨꯡꯉꯣꯒꯤ ꯃꯇꯨꯡ ꯀꯣꯏꯏꯟ ꯏꯟꯅꯔꯝꯕ ꯅꯨꯖꯥ ꯑꯁꯤꯅ ꯈꯣꯡꯂꯩ ꯊꯨꯅ ꯆꯠꯈ꯭ꯔꯤꯕ ꯑꯁꯤ꯫ ꯃꯇꯧ ꯑꯁꯤ ꯎꯔꯒ ꯅꯅꯥꯏꯗꯤ ꯄꯪꯅꯣꯛꯇ ꯅꯣꯛꯅꯤꯡꯂꯛꯏ꯫" ꯌꯥꯏꯆꯦꯟꯕꯅ, "ꯍꯣꯏꯅꯦ, ꯑꯗꯨ ꯍꯥꯏꯔꯨꯕꯗꯒꯤ ꯑꯩ ꯐꯥꯎꯕ ꯍꯪꯂꯝꯗꯅ ꯆꯠꯈꯤꯅꯦ꯫ ꯑꯁꯤꯕꯨ ꯀꯔꯤꯒꯤꯅꯣ ꯑꯉꯝꯕ?" ꯁꯅꯥꯍꯜꯅ, "ꯃꯖꯥꯏꯕꯨꯡꯉꯣ, ꯋꯥꯅ ꯍꯤꯡꯕꯗꯤ ꯅꯤꯡꯊꯧꯒꯤ ꯃꯆꯥꯅꯨꯄꯤ ꯑꯣꯏꯔꯤꯕꯤ ꯅꯨꯖꯥ ꯑꯃꯠꯇꯅ ꯄꯥꯝꯅꯕ ꯍꯥꯏꯕꯗꯨ ꯑꯣꯏꯗꯦ꯫ ꯑꯗꯨꯅ ꯑꯩꯒꯤ ꯋꯥꯐꯝ ꯈꯔ ꯑꯗꯨ ꯇꯥꯔꯨꯕꯗ ꯍꯟꯅ ꯌꯦꯡꯗꯅ ꯆꯠꯈ꯭ꯔꯤꯕꯅꯤ꯫ ꯑꯗꯨꯕꯨ ꯅꯅꯥꯏꯅ ꯍꯥꯏꯖꯅꯤꯡꯂꯤꯕ ꯋꯥꯐꯝꯗꯤ ꯇꯁꯦꯡꯅ ꯃꯆꯥ ꯏꯕꯨꯡꯉꯣꯕꯨ ꯊꯃꯣꯏ ꯁꯦꯡꯅ ꯈꯟꯖꯕ ꯅꯨꯡꯁꯤꯕꯃꯛꯇ ꯑꯣꯏꯔꯕꯗꯤ ꯑꯋꯥ ꯅꯨꯡꯉꯥꯏ ꯍꯥꯏꯕ ꯈꯣꯡꯖꯦꯜ ꯑꯗꯣ ꯄꯨꯟꯅ ꯆꯠꯃꯤꯟꯅꯔꯝꯒꯅꯤ꯫ ꯑꯁꯤꯃꯗꯤ ꯅꯨꯖꯥ ꯃꯥꯒꯤ ꯊꯃꯣꯏꯗ ꯃꯖꯥ ꯏꯕꯨꯡꯉꯣꯕꯨ ꯑꯄꯥꯝꯕ ꯄꯣꯛꯄꯅꯤ, ꯅꯨꯡꯁꯤꯕ ꯍꯥꯏꯕꯗꯣ ꯌꯥꯎꯗꯦ ꯃꯖꯥ ꯏꯕꯨꯡꯉꯣ꯫" ꯌꯥꯏꯆꯦꯟꯕꯅ, "ꯑꯣ, ꯑꯗꯨꯗꯤ ꯑꯉꯝꯕ, ꯂꯦꯝꯍꯧꯔꯤꯕ ꯅꯨꯖꯥꯁꯤꯡ ꯑꯁꯤꯁꯨ ꯆꯥꯡꯌꯦꯡ ꯑꯁꯦ ꯁꯤꯖꯤꯟꯅꯔꯒ ꯈꯪꯂꯒꯅꯤ꯫ ꯑꯩꯁꯨ ꯋꯥꯈꯜꯁꯦ ꯆꯔꯥꯡꯅꯔꯦ꯫ ꯃꯄꯥꯟ ꯊꯣꯡꯒꯤ ꯅꯨꯡꯁꯤꯕꯔꯥ, ꯆꯤꯟꯕꯥꯟꯒꯤ ꯅꯨꯡꯁꯤ ꯋꯥꯍꯩꯔꯥ, ꯅꯠꯇ꯭ꯔꯒ ꯊꯃꯣꯏꯒꯤ ꯑꯁꯦꯡꯕ ꯋꯥꯔꯣꯜꯂꯥ? ꯐꯨꯝꯕꯪꯅꯩ ꯋꯥꯈꯜꯁꯦ꯫" ꯁꯅꯥꯍꯜꯅ, "ꯄꯨꯝꯅꯃꯛ ꯅꯅꯥꯏꯅ ꯐꯅꯕ ꯁꯤꯟꯖꯔꯒꯦ ꯃꯖꯥ ꯏꯕꯨꯡꯉꯣ꯫ ꯑꯗꯨꯒ ꯅꯨꯖꯥ ꯀꯅꯥꯅ ꯀꯔꯤ ꯈꯜꯂꯤ, ꯃꯖꯥ ꯏꯕꯨꯡꯉꯣꯕꯨ ꯅꯨꯡꯁꯤꯕ꯭ꯔꯥ ꯊꯃꯣꯏ ꯌꯧꯅ ꯍꯥꯏꯕꯗꯣ ꯈꯪꯗꯣꯛꯂꯒꯦ꯫" ꯌꯥꯏꯆꯦꯟꯕꯅ, "ꯍꯣꯏ, ꯅꯪꯅ ꯐꯒꯅꯤ ꯍꯥꯏꯕꯗꯣ ꯇꯧꯔꯣ ꯑꯉꯝꯕ꯫ ꯇꯧꯕꯇꯕꯨ ꯋꯥꯐꯝ ꯑꯁꯤꯒꯤ ꯃꯇꯥꯡꯗ ꯏꯕꯥꯅꯤ ꯈꯛꯇ ꯅꯠꯇꯅ ꯅꯥꯀꯣꯡ ꯑꯅꯤ ꯁꯨꯍꯟꯕꯗꯤ ꯌꯥꯗꯦ꯫ ꯏꯄꯥ ꯅꯤꯡꯊꯧꯒꯤ ꯅꯥꯀꯣꯡ ꯌꯧꯈꯤꯕꯗ ꯏꯕꯥꯅꯤꯃꯛ ꯁꯣꯏꯔꯛꯀꯅꯤ꯫" ꯁꯅꯥꯍꯜꯅ, "ꯄꯨꯝꯅꯃꯛ ꯈꯪꯅ ꯇꯧꯖꯒꯦ ꯃꯆꯥ ꯏꯕꯨꯡꯉꯣ꯫" ꯌꯥꯏꯆꯦꯟꯕꯅ, "ꯑꯗꯣ ꯑꯉꯝꯕ, ꯅꯪꯅ ꯑꯩ ꯁꯟ ꯁꯦꯜꯍꯟꯕꯗꯨꯗꯤ ꯑꯗꯨꯃꯗꯤ ꯑꯩ ꯉꯛꯆꯥꯅꯔꯦ꯫ ꯑꯩꯅ ꯁꯟ ꯁꯦꯟꯕ ꯀꯥꯏꯅ ꯁꯟꯅ ꯀꯥꯎꯔꯛꯇꯅꯀꯣ꯫" ꯁꯅꯥꯍꯜꯅ, "ꯉꯥꯛꯄꯤꯒꯅꯤ ꯃꯆꯥ ꯏꯕꯨꯡꯉꯣ, ꯑꯩꯁꯨ ꯉꯥꯏꯍꯥꯛ ꯋꯥꯈꯜꯗ ꯂꯥꯛꯄꯗꯒꯤ ꯍꯥꯏꯖꯈꯤꯕꯅꯤ꯫ ꯑꯩꯅ ꯁꯟ ꯁꯦꯟꯕ ꯀꯥꯏꯅ ꯁꯟꯅ ꯀꯥꯎꯔꯛꯇꯅ ꯑꯔꯦꯝꯕꯗ ꯇꯣꯛꯀꯅꯤ꯫ ꯑꯃꯨꯛꯇ ꯈꯜꯂꯨꯅꯦ ꯅꯪꯁꯨ ꯑꯉꯝꯕ꯫" ꯑꯁꯤ ꯍꯥꯏꯔꯒ ꯔꯥꯖꯀꯨꯃꯥꯔ ꯌꯥꯏꯆꯦꯟꯕꯗꯣ ꯅꯣꯛꯊꯣꯔꯛꯏ꯫ ꯃꯟꯇ꯭ꯔꯤ ꯁꯅꯥꯍꯜꯁꯨ ꯅꯤꯡꯁꯤꯡ ꯅꯤꯡꯁꯤꯡ ꯅꯣꯛꯊꯣꯔꯛꯏ꯫ ꯑꯁꯣꯝꯗꯅ ꯀꯝꯗꯧꯔꯤ? ꯔꯥꯖꯀꯨꯃꯥꯔꯤ ꯊꯔꯤꯛꯊꯥ ꯃꯟꯇ꯭ꯔꯤ ꯁꯅꯥꯍꯜꯒꯤ ꯋꯥꯐꯝꯁꯤꯡ ꯑꯗꯣ ꯇꯥꯈꯤꯕ ꯅꯨꯃꯤꯠꯇꯒꯤ ꯔꯥꯖꯀꯨꯃꯥꯔ ꯌꯥꯏꯆꯦꯟꯕꯒꯤ ꯃꯥꯏꯀꯩ ꯐꯥꯎꯕ ꯅꯣꯡꯃꯇ ꯌꯦꯡꯂꯛꯈꯤꯗꯦ꯫ ꯃꯇꯧ ꯑꯗꯣ ꯔꯥꯖꯀꯨꯃꯥꯔ ꯌꯥꯏꯆꯦꯟꯕꯗꯗꯤ ꯅꯨꯡꯉꯥꯏꯖꯕꯤ ꯍꯥꯏꯕꯗꯣ ꯑꯣꯏꯔꯝꯃꯤ꯫ ꯑꯁꯨꯝꯅ ꯅꯣꯡꯃ ꯅꯣꯡꯃ ꯀꯥꯟꯅꯔꯒ ꯃꯟꯇ꯭ꯔꯤ ꯁꯅꯥꯍꯜꯅ ꯋꯥꯍꯩꯁꯤꯡ ꯑꯗꯣ ꯆꯞ ꯃꯥꯟꯅꯅ ꯅꯤꯡꯊꯧꯒꯤ ꯃꯆꯥꯅꯨꯄꯤ ꯑꯍꯨꯝꯗꯨꯗꯁꯨ ꯃꯊꯪ ꯃꯊꯪ ꯍꯥꯏꯔꯛꯂꯝꯃꯤ꯫ ꯃꯗꯨꯗꯒꯤ ꯅꯤꯡꯊꯧꯒꯤ ꯃꯆꯥꯅꯨꯄꯤꯁꯤꯡ ꯑꯗꯣ ꯔꯥꯖꯀꯨꯃꯥꯔ ꯌꯥꯏꯆꯦꯟꯕꯒꯤ ꯃꯥꯏꯀꯩ ꯑꯃꯠꯇ ꯌꯦꯡꯂꯛꯂꯝꯗꯦ꯫ ꯅꯨꯡꯉꯥꯏꯕꯅ ꯉꯝꯈꯩ ꯂꯩꯇꯕ ꯍꯥꯏꯕꯗꯣ ꯑꯣꯏꯔꯝꯃꯤ ꯔꯥꯖꯀꯨꯃꯥꯔ ꯌꯥꯏꯆꯦꯟꯕꯗꯤ꯫ ꯑꯁꯨꯝꯅ ꯃꯊꯪ ꯃꯊꯪ ꯆꯥꯡꯌꯦꯡ ꯇꯧꯔꯛꯄꯗ ꯏꯔꯣꯏ ꯂꯣꯏꯕꯗ ꯔꯥꯖꯀꯨꯃꯥꯔꯤ ꯀꯧꯅꯨꯈꯛ ꯉꯥꯏꯔꯝꯃꯤ꯫ ꯔꯥꯖꯀꯨꯃꯥꯔꯤ ꯀꯧꯅꯨꯗꯤ ꯉꯁꯤ ꯐꯥꯎꯕꯗ ꯃꯟꯇ꯭ꯔꯤ ꯁꯅꯥꯍꯜꯗ ꯔꯥꯖꯀꯨꯃꯥꯔ ꯌꯥꯏꯆꯦꯟꯕꯒꯤ ꯃꯔꯝꯗ ꯀꯔꯤꯁꯨ ꯍꯪꯒꯠꯄ ꯇꯧꯔꯝꯗꯦ꯫ ꯋꯥꯁꯨ ꯀꯌꯥ ꯉꯥꯡꯗꯦ, ꯏꯪ ꯂꯦꯝꯖꯕꯤ ꯃꯇꯧꯅꯤ꯫ ꯆꯦꯡꯂꯧ ꯍꯦꯟꯕꯤ ꯑꯣꯏꯗ꯭ꯔꯕꯁꯨ, ꯆꯍꯤ ꯃꯌꯥꯏ ꯑꯣꯏꯕꯤ ꯁꯛꯐꯝ ꯄꯥꯜꯂꯕꯁꯨ, ꯅꯨꯖꯥ ꯑꯣꯏꯕꯤ ꯑꯃꯒꯤ ꯆꯤꯡ ꯂꯦꯝꯅ ꯂꯩꯇꯥꯅ ꯂꯩꯖꯕꯤ ꯅꯨꯖꯥ ꯑꯣꯏꯔꯝꯃꯤ꯫ ꯃꯟꯇ꯭ꯔꯤ ꯁꯅꯥꯍꯜ ꯆꯥꯡꯌꯦꯡ ꯑꯗꯣ ꯔꯥꯖꯀꯨꯃꯥꯔꯤ ꯀꯧꯅꯨꯗ ꯉꯁꯤ ꯄꯥꯡꯊꯣꯛꯂꯒꯦ ꯈꯜꯂꯗꯨꯅ ꯔꯥꯖꯀꯨꯃꯥꯔꯤ ꯀꯧꯅꯨꯕꯨ ꯊꯤꯔꯛꯂꯝꯃꯤ꯫ ꯀꯣꯅꯨꯡ ꯁꯤꯟꯕ ꯊꯨꯡꯅ ꯌꯦꯡꯂꯕꯁꯨ ꯐꯪꯗ꯭ꯔꯕꯗ, ꯀꯣꯟꯅꯊꯪꯗ ꯃꯟꯇ꯭ꯔꯤ ꯁꯅꯥꯍꯜꯅ ꯔꯥꯖꯀꯨꯃꯥꯔꯤ ꯀꯧꯅꯨꯕꯨ ꯃꯍꯧꯁꯥꯒꯨꯝꯅ ꯂꯩꯀꯣꯜꯗ ꯊꯦꯕꯁꯤꯡꯒ ꯁꯥꯟꯅꯔꯤꯕ ꯑꯗꯣ ꯎꯔꯝꯃꯤ꯫ ꯔꯥꯖꯀꯨꯃꯥꯔ ꯌꯥꯏꯆꯦꯟꯕꯁꯨ ꯎꯈꯣꯡ ꯑꯗꯨꯗ ꯂꯨꯝꯗꯨꯅ ꯇꯥꯔꯝꯃꯤ꯫ ꯃꯟꯇ꯭ꯔꯤ ꯁꯅꯥꯍꯜꯅ ꯔꯥꯖꯀꯨꯃꯥꯔꯤ ꯀꯧꯅꯨꯒꯤ ꯃꯅꯥꯛꯇ ꯆꯪꯂꯛꯂꯒ, ꯃꯆꯥ ꯏꯕꯦꯝꯃ, ꯔꯥꯖꯀꯨꯃꯥꯔꯤ ꯀꯧꯅꯨꯅ ꯃꯟꯇ꯭ꯔꯤ ꯁꯅꯥꯍꯜ ꯂꯩꯔꯝꯕ ꯑꯗꯨ ꯎꯕꯗ, "ꯀꯔꯤ ꯂꯩꯔꯕꯒꯦ ꯑꯉꯝꯕ?" ꯁꯅꯥꯍꯜꯅ, "ꯃꯆꯥ ꯏꯕꯦꯝꯃ, ꯃꯐꯝ ꯑꯁꯤꯗ ꯂꯩꯔꯝꯂꯤꯕꯁꯤꯕꯨ?" ꯀꯧꯅꯨꯅ, "ꯑꯣ, ꯊꯦꯕꯁꯤꯡꯁꯤꯒ ꯑꯁꯨꯝ ꯂꯩꯔꯝꯕꯅꯤ꯫ ꯂꯩꯀꯣꯜ ꯑꯁꯤꯒꯤ ꯏꯪꯅ ꯅꯤꯡꯊꯤꯖꯔꯕ ꯑꯁꯤ ꯌꯦꯡꯂꯝꯕꯅꯤ꯫" ꯁꯅꯥꯍꯜꯅ, "ꯑꯗꯣ ꯑꯩꯈꯣꯏꯒꯤ ꯃꯆꯥ ꯏꯕꯨꯡꯉꯣꯕꯨ?" ꯀꯧꯅꯨꯅ, "ꯎꯈꯤꯗꯦ, ꯃꯗꯨꯃꯗꯤ ꯑꯉꯝꯕ, ꯑꯩ ꯈꯪꯖꯍꯧꯗ꯭ꯔꯦ꯫" ꯁꯅꯥꯍꯜꯅ, "ꯑꯗꯣ ꯃꯆꯥ ꯏꯕꯦꯝꯃ, ꯃꯆꯥ ꯏꯕꯨꯡꯉꯣꯁꯤ ꯃꯇꯧ ꯃꯥꯟꯗꯅ ꯃꯁꯥꯒ ꯆꯥꯟꯅꯗꯕ ꯊꯧꯗꯥꯡ ꯉꯥꯛꯇ ꯇꯧꯕꯅꯤꯕꯨ꯫" "ꯑꯣ, ꯇꯧꯔꯦꯗꯣ꯫ ꯑꯃꯨꯛꯀꯁꯨ ꯑꯉꯝꯕ, ꯅꯪ ꯑꯩ ꯌꯣꯜꯂꯨꯀꯣ꯫" "ꯍꯣꯏꯗ, ꯑꯔꯣꯏꯕꯁꯨ ꯑꯣꯏꯔꯅꯤ ꯑꯁꯤꯅꯁꯨ, ꯌꯣꯟꯖꯔꯁꯅꯨꯗ꯫" ꯌꯥꯏꯆꯦꯟꯕ ꯑꯁꯨꯝꯅ ꯇꯧꯔꯒ ꯈꯪꯈꯤꯕꯅꯤ ꯑꯍꯥꯟꯕ ꯅꯨꯖꯥꯁꯤꯡꯗꯨꯒꯤ ꯊꯃꯣꯏꯗꯨꯁꯨ꯫ ꯑꯁꯤꯒꯤ ꯑꯔꯣꯏꯕꯒꯤꯁꯦ ꯑꯃꯨꯛ ꯇꯥꯕ ꯍꯥꯏꯕꯗꯨꯅꯤ꯫ ꯃꯇꯣꯝꯇ ꯎꯈꯣꯡ ꯃꯔꯨꯝꯗꯒꯤ ꯔꯥꯖꯀꯨꯃꯥꯔ ꯌꯥꯏꯆꯦꯟꯕ ꯃꯆꯤꯟꯗ ꯃꯨꯔꯨꯝ ꯃꯨꯔꯨꯝ ꯁꯣꯜꯂꯝꯃꯤ꯫ ꯀꯧꯅꯨꯅ, "ꯍꯥꯏꯔꯤꯕ ꯋꯥꯐꯝ ꯑꯁꯦ ꯑꯩꯗꯤ ꯂꯧꯁꯤꯟꯕ ꯉꯝꯖꯗ꯭ꯔꯦ ꯑꯉꯝꯕ꯫" ꯃꯟꯇ꯭ꯔꯤ ꯁꯅꯥꯍꯜ ꯔꯥꯖꯀꯨꯃꯥꯔ ꯌꯥꯏꯆꯦꯟꯕꯅ ꯂꯨꯝꯗꯨꯅ ꯇꯥꯔꯤꯕꯗꯨ ꯎꯔꯤꯕꯅꯤ꯫ ꯑꯗꯨꯅ ꯍꯥꯏꯔꯒꯦ ꯃꯇꯥꯒꯨꯝꯅ ꯀꯧꯅꯨꯗ, "ꯅꯅꯥꯏ ꯑꯩꯅ ꯍꯥꯏꯖꯅꯤꯡꯂꯤꯕ ꯋꯥꯐꯝ ꯑꯁꯦ, ꯑꯩꯈꯣꯏꯒꯤ ꯃꯆꯥ ꯏꯕꯨꯡꯉꯣꯗꯤ ꯑꯆꯝꯕ ꯃꯤꯁꯛ ꯑꯃꯒꯨꯝ ꯂꯩꯕꯁꯦ ꯌꯥꯝꯅ ꯄꯥꯝꯖꯕꯅꯤ ꯍꯥꯏꯖꯕꯅꯤ ꯃꯆꯥ ꯏꯕꯦꯝꯃ꯫" ꯀꯧꯅꯨꯅ, "ꯑꯩꯕꯨ ꯍꯥꯏꯅꯤꯡꯂꯤꯕꯗꯨ ꯁꯦꯡꯅ ꯑꯃꯨꯛꯇ ꯍꯥꯏꯕꯤꯌꯨꯕ ꯑꯉꯝꯕ꯫" ꯃꯟꯇ꯭ꯔꯤ ꯁꯅꯥꯍꯜꯅ ꯑꯇꯩ ꯃꯃꯥꯡꯒꯤ ꯅꯤꯡꯊꯧꯒꯤ ꯃꯆꯥꯅꯨꯄꯤꯁꯤꯡ ꯑꯗꯨꯗ ꯍꯥꯏꯈꯤꯕ ꯋꯥꯐꯝ ꯑꯗꯣ ꯑꯃꯠꯇ ꯆꯤꯠꯊꯗꯅ ꯆꯞ ꯃꯥꯟꯅꯅ ꯍꯥꯏꯔꯝꯃꯤ꯫ ꯑꯗꯨꯕꯨ ꯀꯔꯤꯁꯨ ꯈꯟꯖꯤꯟꯕ ꯇꯧꯗ ꯔꯥꯖꯀꯨꯃꯥꯔꯤ ꯀꯧꯅꯨꯅ ꯅꯣꯛꯐꯦꯠ ꯇꯧꯔꯒ, "ꯑꯗꯨꯒꯤꯕꯨ ꯀꯌꯥꯝ ꯂꯨꯕ ꯋꯥꯐꯝꯅꯣ ꯑꯉꯝꯕ?" ꯋꯥꯍꯩ ꯑꯗꯨ ꯇꯥꯕꯗ ꯃꯟꯇ꯭ꯔꯤ ꯁꯅꯥꯍꯜ ꯏꯉꯛ ꯉꯛꯅ, "ꯀꯔꯤꯁꯨ ꯑꯉꯛꯄ ꯄꯣꯛꯇꯕ꯭ꯔꯥ ꯃꯆꯥ ꯏꯕꯦꯝꯃ?" ꯀꯧꯅꯨꯅ, "ꯀꯩꯗ ꯉꯛꯅꯤꯡꯉꯥꯏ ꯌꯥꯎꯔꯒꯦ ꯍꯥꯏꯔꯤꯕ ꯋꯥꯐꯝ ꯑꯗꯨꯗ ꯑꯉꯝꯕ? ꯃꯆꯥ ꯏꯕꯨꯡꯉꯣꯅ ꯇꯧꯔꯤꯕ ꯑꯗꯣ ꯀꯔꯤꯁꯨ ꯑꯀꯥꯏꯕ ꯂꯩꯇꯦ ꯈꯜꯂꯤ ꯑꯩꯒꯤ ꯋꯥꯈꯜꯗꯗꯤ ꯑꯉꯝꯕ꯫" ꯁꯅꯥꯍꯜꯅ, "ꯍꯥꯏꯕꯗꯤ ꯃꯆꯥ ꯏꯕꯦꯝꯃ?" ꯀꯧꯅꯨꯅ, "ꯍꯥꯏꯕꯗꯤ ꯁꯟ ꯁꯦꯜꯂꯤꯕꯗꯣ ꯃꯆꯥ ꯏꯕꯨꯡꯉꯣꯅ ꯊꯋꯥꯏ ꯄꯥꯟꯕ ꯖꯤꯕ ꯑꯗꯨꯕꯨ ꯀꯌꯥꯒꯤ ꯃꯇꯤꯛ ꯂꯨꯅ ꯈꯟꯖꯕꯒꯤ ꯀꯣꯅꯨꯡ ꯑꯁꯤꯒꯤ ꯅꯤꯡꯊꯧꯒꯤ ꯃꯆꯥꯅꯨꯄꯥ ꯑꯣꯏꯔꯕꯁꯨ ꯃꯁꯥꯅ ꯇꯧꯖꯔꯤꯕꯅꯤ꯫ ꯁꯥꯏꯇ꯭ꯔꯣꯡ ꯀꯥꯞꯄ ꯍꯥꯏꯕꯗꯨꯗꯤ ꯄꯥꯈꯪ ꯑꯣꯏꯕꯒꯤ ꯏꯟꯈꯠꯂꯛꯄ ꯃꯇꯝꯗ ꯀꯥꯟꯐꯗ꯭ꯔꯕ ꯊꯧꯑꯣꯡꯅꯤ꯫ ꯃꯗꯨꯗ ꯈꯟꯅꯅꯤꯡꯉꯥꯏ ꯂꯩꯇꯦ꯫ ꯑꯗꯨꯒ ꯑꯔꯣꯏꯕꯗ ꯂꯩꯕꯥꯛ ꯑꯃꯒꯤ ꯃꯄꯨ ꯑꯣꯏꯔꯕꯗꯤ ꯃꯥꯒꯤ ꯄ꯭ꯔꯖꯥꯁꯤꯡꯕꯨ ꯅꯨꯡꯁꯤꯅ ꯂꯣꯏꯅꯕꯤꯕ ꯍꯥꯏꯕꯁꯦ ꯇꯉꯥꯏ ꯐꯗ꯭ꯔꯕ ꯋꯥꯐꯝꯅꯤ꯫ ꯄ꯭ꯔꯖꯥꯁꯤꯡ ꯑꯗꯨꯅ ꯌꯥꯛꯂꯕ ꯅꯨꯡꯁꯥꯒꯤ ꯃꯩꯁꯥ ꯈꯥꯡꯕꯗꯤ ꯉꯝꯂꯒ ꯃꯤꯀꯨꯞ ꯈꯔ ꯑꯣꯏꯔꯁꯨ ꯄ꯭ꯔꯖꯥꯁꯤꯡꯒꯤ ꯄꯨꯛꯅꯤꯡ ꯄꯦꯟꯖꯅꯕ ꯃꯄꯨ ꯑꯣꯏꯔꯤꯕ ꯃꯍꯥꯛꯅ ꯂꯩꯕ ꯀꯩꯁꯨ ꯀꯥꯏꯗꯦꯗ ꯍꯥꯏꯅ ꯈꯟꯖꯩ ꯑꯉꯝꯕ꯫ ꯃꯗꯨ ꯄꯨꯝꯅꯃꯛ ꯃꯥꯒꯤ ꯇꯥꯂꯣꯏ ꯑꯣꯏꯔꯕꯗꯤ ꯃꯇꯨꯡ ꯏꯟꯅꯗꯕ ꯌꯥꯔꯣꯏ ꯍꯥꯏꯔꯕꯁꯨ ꯃꯗꯨꯗ ꯀꯔꯤꯁꯨ ꯆꯤꯡꯅꯕ ꯂꯩꯖꯗꯦ꯫ ꯌꯨꯝꯕꯥꯟ ꯄꯨꯟꯁꯤ ꯍꯥꯏꯕꯁꯦ ꯑꯋꯥ ꯅꯨꯡꯉꯥꯏ ꯑꯅꯤꯃꯛ ꯁꯔꯨꯛ ꯌꯥꯃꯤꯟꯅꯔꯒꯦ ꯈꯟꯗꯨꯅ ꯂꯥꯛꯈꯤꯕꯅꯤ꯫ ꯔꯥꯖꯀꯨꯃꯥꯔꯤ ꯀꯧꯅꯨꯒꯤ ꯋꯥꯐꯝ ꯑꯗꯨ ꯇꯥꯕꯗ ꯃꯟꯇ꯭ꯔꯤ ꯁꯅꯥꯍꯜꯒꯤ ꯄꯨꯛꯅꯤꯡꯗ ꯄꯦꯟꯖꯕ ꯍꯥꯏꯕꯗꯨ ꯑꯣꯏꯔꯝꯃꯤ꯫ ꯅꯤꯡꯊꯧ ꯑꯃꯒꯤ ꯃꯆꯥꯅꯨꯄꯤ ꯑꯣꯏꯔꯤꯕ ꯅꯨꯖꯥ ꯃꯍꯥꯛꯅ ꯑꯋꯥ ꯅꯨꯡꯉꯥꯏ ꯄꯨꯝꯕ ꯁꯔꯨꯛ ꯌꯥꯕ ꯉꯝꯒꯅꯤ ꯍꯥꯏꯅ ꯆꯤꯡꯅꯕ ꯀꯔꯤꯁꯨ ꯂꯩꯇ ꯍꯥꯏꯗꯣꯔꯛꯄ ꯑꯗꯨ ꯇꯥꯕꯗ ꯔꯥꯖꯀꯨꯃꯥꯔ ꯌꯥꯏꯆꯦꯟꯕꯒꯤ ꯂꯩꯃ ꯑꯣꯏꯕꯗ ꯔꯥꯖꯀꯨꯃꯥꯔꯤ ꯀꯧꯅꯨꯗꯒꯤ ꯍꯦꯟꯅ ꯃꯇꯤꯛ ꯆꯥꯕ ꯅꯤꯉꯣꯜ ꯀꯅꯥꯁꯨ ꯂꯩꯔꯔꯣꯏ ꯍꯥꯏꯕꯗꯣ ꯈꯜꯂꯝꯃꯤ꯫ "ꯐꯔꯦ ꯑꯉꯝꯕ, ꯑꯩ ꯑꯃꯨꯛ ꯆꯪꯈ꯭ꯔꯒꯦ꯫ ꯃꯖꯥꯏꯕꯨꯡꯉꯣꯗꯣ ꯑꯁ꯭ꯋꯥꯏꯗ ꯂꯩꯕ꯭ꯔꯥ ꯑꯃꯨꯛꯇ ꯌꯦꯡꯕꯤꯌꯨ꯫" ꯋꯥꯍꯩ ꯑꯁꯤ ꯍꯥꯏꯔꯝꯂꯒ ꯔꯥꯖꯀꯨꯃꯥꯔꯤ ꯀꯧꯅꯨ ꯃꯐꯝ ꯑꯗꯨꯗꯒꯤ ꯆꯠꯈꯤꯔꯝꯃꯤ꯫ ꯔꯥꯖꯀꯨꯃꯥꯔ ꯌꯥꯏꯆꯦꯟꯕꯁꯨ ꯎꯈꯣꯡ ꯃꯔꯨꯝꯗ ꯂꯣꯟꯅ ꯌꯦꯡꯖꯩ꯫ ꯔꯥꯖꯀꯨꯃꯥꯔ ꯌꯥꯏꯆꯦꯟꯕ ꯊꯃꯣꯏꯅꯨꯡꯗ ꯈꯟꯖꯩ, "ꯑꯁꯨꯛ ꯏꯪꯅ ꯆꯝꯕꯤ ꯂꯩꯔꯥꯡ ꯑꯁꯤꯕꯨ ꯄꯥꯈꯪ ꯑꯩꯒꯤ ꯑꯣꯏꯗꯅꯗꯤ ꯇꯣꯛꯂꯣꯏꯗ꯫" ꯈꯣꯏꯗꯥꯍꯜꯂꯤ ꯅꯨꯖꯥ ꯅꯪꯒꯤ ꯅꯇꯧꯁꯦ꯫ ꯎꯔꯤꯃꯈꯩ ꯌꯦꯡꯅꯤꯡꯗꯨꯅꯇ ꯂꯩ, ꯃꯤꯠꯐꯝ ꯍꯣꯡꯅꯤꯡꯗꯦ꯫ ꯃꯟꯇ꯭ꯔꯤ ꯁꯅꯥꯍꯜꯅ, "ꯑꯁꯤꯒꯤ ꯃꯆꯥꯏꯕꯦꯝꯃꯁꯦ ꯆꯞ ꯆꯥꯔꯅꯤ ꯈꯜꯂꯤ ꯃꯆꯥꯏꯕꯨꯡꯉꯣꯒꯤꯗꯃꯛꯇ꯫ ꯑꯁꯤꯗꯒꯤ ꯍꯦꯟꯅ ꯃꯇꯤꯛ ꯆꯥꯕꯤ ꯅꯨꯖꯥ ꯂꯩꯔꯝꯃꯔꯣꯏ꯫ ꯑꯆꯥꯎ ꯑꯔꯝ ꯀꯥꯗꯕꯤꯁꯨ ꯑꯣꯏꯕ ꯃꯁꯤꯅ ꯑꯗꯨꯝ ꯐꯔꯅꯤꯗ꯫" "ꯑꯗꯨꯅꯦ, ꯑꯁꯤꯅ ꯐꯔꯅꯤ ꯈꯜꯂꯦ ꯑꯉꯝꯕ ꯑꯩꯁꯨ꯫" ꯃꯟꯇ꯭ꯔꯤ ꯁꯅꯥꯍꯜꯒꯤ ꯇꯨꯡꯗꯒꯤ ꯔꯥꯖꯀꯨꯃꯥꯔ ꯌꯥꯏꯆꯦꯟꯕꯅ ꯈꯪꯈꯨꯝ ꯈꯨꯝꯂꯛꯂꯝꯃꯤ꯫ ꯁꯅꯥꯍꯜꯅ, "ꯃꯖꯥꯏꯕꯨꯡꯉꯣꯒꯤ ꯊꯃꯣꯏꯅꯕꯨ ꯈꯣꯏꯗꯥꯔꯤꯕꯗꯣ ꯅꯨꯖꯥ ꯑꯁꯤ ꯑꯣꯏꯔ ꯃꯥꯜꯂꯦꯗ꯫" "ꯑꯗꯨꯒꯤ ꯋꯥ ꯅꯠꯇꯦꯗ, ꯁꯨꯝ ꯃꯥꯅ ꯖꯤꯕꯁꯤꯡ ꯅꯨꯡꯁꯤꯕꯁꯤꯗ ꯑꯩꯁꯨ ꯑꯁꯤꯅ ꯐꯔꯗ꯭ꯔꯥ ꯍꯥꯏꯕꯅꯤꯗ꯫ ꯑꯉꯝꯕ, ꯅꯪꯁꯨꯕꯀꯣ, ꯏꯀꯥꯏꯕꯣꯏ ꯀꯩꯕꯣꯏ ꯋꯥꯍꯩ ꯈꯔ ꯑꯁꯤ ꯍꯥꯏꯔꯝꯂꯒ ꯔꯥꯖꯀꯨꯃꯥꯔ ꯌꯥꯏꯆꯦꯟꯕ ꯃꯥꯒꯤ ꯀꯥꯗ ꯆꯪꯈꯤꯔꯝꯃꯤ꯫ ꯃꯇꯧ ꯑꯗꯨ ꯎꯔꯒ ꯃꯟꯇ꯭ꯔꯤ ꯁꯅꯥꯍꯜ ꯅꯣꯛꯐꯦꯠ ꯇꯧꯔꯒ, "ꯃꯆꯥ ꯏꯕꯨꯡꯉꯣꯒꯤ ꯊꯃꯣꯏꯅ ꯈꯣꯏꯗꯥꯖꯕꯤ ꯂꯩꯔꯥꯡꯗꯨꯗꯤ ꯑꯣꯏꯔ ꯃꯥꯜꯂꯦ꯫ ꯑꯗꯨꯕꯨ ꯂꯨꯔꯤꯕꯗꯤ ꯏꯅꯤꯡꯊꯧꯅ ꯇꯅꯧ ꯇꯅꯧꯕꯤ ꯍꯥꯏꯕꯅꯤꯅꯦ꯫ ꯀꯔꯝ ꯇꯧꯅꯤ ꯁꯤꯗꯤ ꯑꯩꯗꯤ? ꯃꯁꯤ ꯈꯜꯍꯧꯗ꯭ꯔꯗꯤ ꯑꯩꯕꯨ ꯁꯣꯏꯅꯕ ꯇꯥꯔꯦꯅꯦ꯫" ꯃꯟꯇ꯭ꯔꯤ ꯁꯅꯥꯍꯜ ꯀꯔꯤ ꯇꯧꯔꯒ ꯅꯤꯡꯊꯧ ꯂꯥꯛꯄꯗ ꯍꯥꯏꯒꯅꯤ? ꯋꯥꯐꯝ ꯑꯁꯤ ꯈꯟꯖꯗꯨꯅ ꯂꯩꯔꯝꯃꯤ꯫ ꯑꯁꯨꯝꯅ ꯅꯨꯃꯤꯠꯇꯣ ꯍꯧꯈꯤꯔꯝꯃꯤ꯫ ꯃꯊꯪꯒꯤ ꯅꯨꯃꯤꯠꯇ ꯅꯤꯡꯊꯧ ꯂꯥꯛꯄꯅ ꯃꯟꯇ꯭ꯔꯤ ꯁꯅꯥꯍꯜꯕꯨ ꯀꯣꯅꯨꯡꯗ ꯀꯧꯈꯠꯂꯛꯂꯝꯃꯤ꯫ ꯅꯤꯡꯊꯧ ꯂꯥꯛꯄꯅ, "ꯃꯟꯇ꯭ꯔꯤ, ꯀꯃꯥꯏ ꯇꯧꯔꯦ? ꯀꯔꯤ ꯍꯥꯏꯔꯦ ꯍꯥꯏꯌꯨ ꯇꯥꯁꯤ?" ꯁꯅꯥꯍꯜꯅ, "ꯏꯅꯤꯡꯊꯧ, ꯋꯥꯐꯝ ꯑꯁꯤ ꯑꯩꯕꯨ..." ꯅꯤꯡꯊꯧ ꯂꯥꯛꯄꯅ, "ꯆꯤꯡꯅꯗꯅ ꯍꯦꯛꯇ ꯍꯥꯏꯌꯨꯅꯦ꯫" "ꯑꯩꯕꯨ ꯍꯥꯏꯔꯗ꯭ꯔꯥꯅꯦ ꯑꯃꯨꯛ? ꯏꯅꯤꯡꯊꯧꯒꯤ ꯑꯀꯟꯕ ꯆꯩꯔꯥꯛ ꯑꯃꯨꯛ ꯐꯪꯗꯅ ꯍꯥꯏꯗ꯭ꯔꯒꯅ ꯀꯔꯤ ꯑꯃꯨꯛ? ꯑꯣꯟꯊꯣꯛꯄꯅꯤꯗ, ꯃꯟꯇ꯭ꯔꯤ ꯁꯅꯥꯍꯜ ꯑꯩꯒꯤ ꯂꯥꯏꯕꯛꯁꯦ꯫" ꯃꯟꯇ꯭ꯔꯤ ꯁꯅꯥꯍꯜꯅ ꯃꯁꯥ ꯃꯇꯣꯝꯇ ꯃꯥꯒꯤ ꯋꯥꯈꯜꯗ ꯍꯥꯏꯁꯤꯔꯥ ꯍꯥꯏꯔꯣꯏꯁꯤꯔꯥ ꯈꯟꯖꯥꯟꯅꯔꯝꯃꯤ꯫ ꯋꯥꯈꯜ ꯑꯗꯨꯕꯨ ꯅꯤꯡꯊꯧ ꯂꯥꯛꯄꯅ ꯈꯪꯀꯧ ꯀꯧꯔꯗꯨꯅ ꯊꯨꯒꯥꯏꯔꯛꯏ꯫ "ꯃꯟꯇ꯭ꯔꯤ, ꯀꯔꯤ ꯋꯥꯅꯣ ꯍꯥꯏꯌꯨ ꯍꯥꯏꯔꯒ, ꯀꯩꯅꯣ ꯀꯔꯤꯝꯇ ꯈꯨꯝꯗꯅ ꯎꯆꯨꯛ ꯌꯨꯡꯕꯒꯨꯝꯅ ꯌꯨꯡꯗꯨꯅ ꯂꯩꯔꯤꯕꯗꯤ?" ꯃꯟꯇ꯭ꯔꯤ ꯁꯅꯥꯍꯜ ꯋꯥ ꯂꯠꯂꯤ ꯂꯠꯂꯤ ꯇꯧꯔꯒ, "ꯏꯅꯤꯡꯊꯧ, ꯃꯖꯥꯏꯕꯨꯡꯉꯣꯒꯤ ꯂꯩꯃ ꯈꯟꯕꯒꯤꯁꯦ, ꯃꯖꯥꯏꯕꯨꯡꯉꯣꯒꯤ ꯑꯄꯥꯝꯕ ꯑꯃ ꯑꯗꯨꯝ ꯈꯜꯂꯛꯄꯗ ꯏꯅꯤꯡꯊꯧ ꯀꯩꯁꯨ ꯍꯥꯏꯕꯤꯔꯣꯏꯗꯕ꯭ꯔꯥ? ꯃꯁꯤ ꯈꯛꯇꯤ ꯅꯅꯥꯏꯅ ꯍꯪꯒꯠꯆꯅꯤꯡꯏ꯫" ꯅꯤꯡꯊꯧ ꯂꯥꯛꯄꯅ, "ꯏꯌꯥ, ꯑꯗꯨꯕꯨ ꯋꯥꯅꯦꯅ ꯍꯪꯂꯤꯕꯗꯨꯕꯣ? ꯏꯆꯥꯅꯨꯄꯥꯅ ꯑꯄꯥꯝꯕ ꯑꯃ ꯃꯥꯒꯤ ꯂꯩꯃ ꯑꯣꯏꯈꯤꯕꯗ ꯅꯤꯡꯊꯧ ꯑꯩꯒꯤ ꯃꯥꯏꯀꯩꯗꯒꯤ ꯑꯊꯤꯡꯕ ꯑꯃꯠꯇ ꯂꯩꯇꯦꯅꯦ꯫" ꯁꯅꯥꯍꯜꯅ, "ꯋꯥꯐꯝ ꯑꯁꯤ ꯁꯦꯡꯗꯤ ꯁꯦꯡꯕꯤꯔꯕ꯭ꯔꯥ, ꯏꯅꯤꯡꯊꯧ?" ꯅꯤꯡꯊꯧ ꯂꯥꯛꯄꯅ, "ꯅꯤꯡꯊꯧ ꯑꯩꯅ ꯀꯔꯝꯅ ꯑꯃꯨꯛ ꯐꯥꯒꯤ ꯇꯧꯈꯤꯗꯣꯏꯅꯣꯅꯦ, ꯃꯟꯇ꯭ꯔꯤ ꯅꯪꯕꯨ?" ꯅꯤꯡꯊꯧ ꯂꯥꯛꯄꯒꯤ ꯋꯥꯍꯩ ꯑꯗꯨ ꯇꯥꯕꯗ ꯃꯟꯇ꯭ꯔꯤ ꯁꯅꯥꯍꯜ ꯋꯥꯈꯜ ꯋꯥꯕ ꯈꯔ ꯃꯈꯩꯗꯤ ꯐꯔꯝꯃꯤ꯫ ꯔꯥꯖꯀꯨꯃꯥꯔ ꯌꯥꯏꯆꯦꯟꯕ ꯑꯃꯗꯤ ꯔꯥꯖꯀꯨꯃꯥꯔꯤ ꯀꯧꯅꯨ ꯋꯥꯗꯤ ꯉꯥꯡꯅꯗ ꯍꯥꯏꯐꯦꯠ ꯍꯥꯏꯐꯦꯠ ꯃꯤꯠꯆꯥꯟꯅꯕ ꯇꯧꯗꯨꯅ ꯂꯩꯅꯔꯝꯃꯤ꯫ ꯐꯣꯡꯗꯣꯛꯅꯤꯡꯕ ꯋꯥꯍꯩ ꯀꯌꯥ ꯂꯩꯔꯕꯁꯨ ꯆꯤꯟꯕꯥꯟ ꯀꯥꯡꯕ ꯉꯝꯗꯅ ꯑꯁꯨꯝ ꯑꯁꯨꯝ ꯍꯧꯈꯤꯕꯅ ꯅꯤꯡꯊꯧ ꯂꯥꯛꯄꯅ ꯊꯥꯈꯤꯕ ꯃꯇꯝ ꯑꯗꯣ ꯌꯧꯔꯛꯂꯝꯃꯤ꯫ ꯑꯗꯨꯅ ꯅꯤꯡꯊꯧꯒꯤ ꯃꯆꯥꯅꯨꯄꯤ ꯃꯉꯥ ꯑꯃꯗꯤ ꯔꯥꯖꯀꯨꯃꯥꯔ ꯌꯥꯏꯆꯦꯟꯕ ꯁꯦꯅꯥꯄꯇꯤ ꯆꯤꯡꯁꯣꯡꯒ ꯄꯨꯟꯅ ꯀꯣꯅꯨꯡꯗ ꯅꯤꯡꯊꯧ ꯂꯥꯛꯄ ꯈꯣꯡꯗꯣꯏꯔꯛꯄ ꯉꯥꯏꯗꯨꯅ ꯂꯩꯔꯝꯃꯤ꯫ ꯉꯥꯏꯍꯥꯛ ꯂꯩꯔꯕ ꯃꯇꯨꯡꯗ ꯅꯤꯡꯊꯧ ꯂꯥꯛꯄꯁꯨ ꯃꯥꯒꯤ ꯃꯟꯇ꯭ꯔꯤ ꯁꯅꯥꯍꯜꯒ ꯂꯣꯏꯅꯅ ꯀꯣꯅꯨꯡ ꯌꯧꯔꯛꯇꯨꯅ ꯃꯥꯒꯤ ꯐꯝꯕꯥꯜꯗ ꯐꯝꯂꯝꯃꯤ꯫ ꯑꯁꯨꯝ ꯇꯧꯔꯕ ꯃꯇꯝꯗ ꯅꯤꯡꯊꯧꯒꯤ ꯃꯆꯥꯅꯨꯄꯤ ꯃꯉꯥꯕꯨ ꯀꯧꯈꯠꯇꯨꯅ ꯅꯤꯡꯊꯧ ꯂꯥꯛꯄꯒꯤ ꯃꯃꯥꯡꯗ ꯂꯦꯞꯍꯜꯂꯝꯃꯤ꯫ ꯅꯤꯡꯊꯧ ꯂꯥꯛꯄ ꯐꯝꯕꯥꯜ ꯑꯗꯨꯗꯒꯤ ꯍꯧꯒꯠꯇꯨꯅ ꯔꯥꯖꯀꯨꯃꯥꯔ ꯌꯥꯏꯆꯦꯟꯕꯒꯤ ꯃꯔꯝꯗ ꯃꯥꯒꯤ ꯑꯄꯥꯝ ꯄꯥꯝꯗ ꯈꯔ ꯈꯪꯍꯜꯂꯝꯃꯤ꯫ ꯅꯤꯡꯊꯧ ꯂꯥꯛꯄꯅ ꯍꯥꯏꯔꯛꯂꯤꯕ ꯋꯥꯐꯝ ꯑꯗꯨ ꯇꯥꯔꯕ ꯃꯇꯝꯗ ꯔꯥꯖꯀꯨꯃꯥꯔ ꯌꯥꯏꯆꯦꯟꯕꯒꯤ ꯃꯔꯝꯗ ꯍꯥꯏꯈꯤꯕ ꯋꯥꯐꯝ ꯈꯨꯗꯤꯡꯃꯛ ꯃꯤꯅꯝꯕꯅꯤ ꯍꯥꯏꯕ ꯅꯤꯡꯊꯧꯒꯤ ꯃꯆꯥꯅꯨꯄꯤ ꯃꯉꯥꯃꯛꯅ ꯈꯪꯂꯝꯃꯤ꯫ ꯑꯁꯦꯡꯕ ꯑꯆꯨꯝꯕ ꯈꯪꯂꯕ ꯃꯇꯝꯗ ꯔꯥꯖꯀꯨꯃꯥꯔꯤ ꯊꯔꯤꯛꯊꯥ, ꯂꯩꯁꯅꯥ, ꯂꯥꯡꯂꯦꯟ ꯑꯃꯗꯤ ꯇꯥꯊꯣꯠꯂꯩ ꯀꯣꯅꯨꯡ ꯑꯗꯣ ꯊꯥꯗꯣꯛꯇꯨꯅ ꯆꯠꯂꯒꯦ ꯍꯥꯏꯅ ꯈꯜꯂꯝꯕ ꯋꯥꯈꯜ ꯑꯗꯣ ꯅꯥꯊꯩꯈꯤꯗꯨꯅ ꯔꯥꯖꯀꯨꯃꯥꯔ ꯌꯥꯏꯆꯦꯟꯕꯒꯤ ꯂꯩꯃ ꯑꯣꯏꯕ ꯑꯃꯨꯛ ꯄꯥꯝꯂꯛꯂꯝꯃꯤ꯫ ꯅꯤꯡꯊꯧ ꯂꯥꯛꯄꯅ ꯃꯆꯥꯅꯨꯄꯥꯒꯤ ꯑꯣꯏꯕ ꯋꯥꯐꯝꯁꯤꯡ ꯑꯗꯣ ꯊꯝꯂꯕ ꯃꯇꯨꯡ ꯋꯥ ꯃꯈꯥ ꯇꯥꯔꯛꯂꯝꯃꯤ꯫ ꯑꯗꯨꯕꯨ ꯏꯆꯥꯅꯨꯄꯥꯒꯤ ꯃꯈꯨꯠꯅ ꯆꯥꯟꯅꯖꯒꯗꯕ ꯃꯍꯥꯛꯀꯤ ꯂꯩꯃ ꯑꯗꯨꯗꯤ ꯃꯁꯥꯅ ꯊꯃꯣꯏꯅ ꯈꯣꯏꯗꯥꯖꯕꯤ ꯑꯃ ꯑꯣꯏꯅ ꯈꯟꯖꯕꯒꯤ ꯑꯌꯥꯕ ꯃꯄꯥ ꯅꯤꯡꯊꯧ ꯑꯩꯅ ꯄꯤꯊꯣꯛꯈ꯭ꯔꯕꯅꯤ꯫ ꯑꯗꯨꯅ ꯉꯁꯤꯗꯤ ꯅꯈꯣꯏ ꯃꯉꯥꯒꯤ ꯃꯅꯨꯡꯗ ꯃꯥꯒꯤ ꯑꯄꯥꯝꯕ ꯌꯥꯎꯔꯦ ꯍꯥꯏꯕ ꯑꯩ ꯈꯪꯂꯦ꯫ ꯑꯗꯨꯅ ꯐꯣꯡꯗꯣꯛꯄꯗꯣ ꯈꯪꯃꯤꯟꯅꯔꯁꯤ꯫ ꯋꯥꯐꯝ ꯈꯔ ꯑꯁꯤ ꯍꯥꯏꯔꯝꯂꯕ ꯃꯇꯨꯡ ꯅꯤꯡꯊꯧ ꯂꯥꯛꯄ ꯃꯥꯒꯤ ꯐꯝꯕꯥꯜꯗ ꯑꯃꯨꯛ ꯐꯝꯊꯈꯤꯔꯝꯃꯤ꯫ ꯅꯤꯡꯊꯧ ꯂꯥꯛꯄ ꯐꯝꯊꯈ꯭ꯔꯕ ꯃꯇꯨꯡ ꯔꯥꯖꯀꯨꯃꯥꯔ ꯌꯥꯏꯆꯦꯟꯕ ꯁꯦꯅꯥꯄꯇꯤ ꯆꯤꯡꯁꯣꯡꯒ ꯂꯣꯏꯅꯅ ꯅꯤꯡꯊꯧꯒꯤ ꯃꯆꯥꯅꯨꯄꯤ ꯃꯉꯥꯗꯣ ꯌꯦꯡꯅꯕ ꯂꯥꯛꯄ ꯍꯧꯔꯛꯂꯝꯃꯤ꯫ ꯑꯩ ꯁꯣꯏꯗꯅ ꯈꯟꯅꯤꯗ, ꯀꯩꯒꯤꯗꯤ ꯈꯜꯂꯣꯏ? ꯁꯛꯇ ꯆꯨꯗ ꯑꯩꯅ ꯂꯣꯏꯅ ꯍꯦꯜꯂꯤ ꯑꯇꯩꯁꯤꯡ ꯑꯁꯤꯗꯒꯤ꯫ ꯑꯃꯗꯤ ꯂꯧꯈꯠꯄꯕꯨ ꯌꯥꯗ꯭ꯔꯦꯅꯦ ꯇꯧꯔꯤꯁꯦ꯫ ꯃꯆꯥꯏꯕꯨꯡꯉꯣꯒꯤ ꯊꯃꯣꯏꯅ ꯈꯣꯏꯗꯥꯕꯤꯗꯣ ꯑꯩ ꯁꯣꯏꯗꯅ ꯑꯣꯏꯒꯅꯤꯗ꯫ ꯔꯥꯖꯀꯨꯃꯥꯔꯤ ꯊꯔꯤꯛꯊꯥꯒꯤ ꯋꯥꯈꯜꯗ ꯈꯟꯖꯕꯅꯤ꯫ ꯅꯤꯡꯊꯧꯒꯤ ꯃꯆꯥꯅꯨꯄꯤ ꯑꯍꯨꯝ, ꯂꯩꯁꯅꯥ, ꯂꯥꯡꯂꯦꯟ, ꯇꯥꯊꯣꯠꯂꯩꯁꯨ ꯑꯩꯒꯤ ꯑꯩꯒꯤ ꯍꯥꯏꯗꯨꯅ ꯋꯥꯈꯜꯗ ꯈꯟꯅꯔꯝꯃꯤ꯫ ꯑꯗꯨꯕꯨ ꯔꯥꯖꯀꯨꯃꯥꯔꯤ ꯀꯧꯅꯨꯗꯤ ꯀꯔꯤꯃꯠꯇ ꯈꯟꯗꯅ ꯃꯥꯒꯤ ꯂꯦꯞꯀꯗꯕ ꯑꯗꯣ ꯃꯔꯨ ꯂꯨꯛꯊꯗꯨꯅ ꯂꯦꯞꯇꯨꯅ ꯂꯩꯔꯝꯃꯤ꯫ ꯑꯗꯨꯕꯨ ꯔꯥꯖꯀꯨꯃꯥꯔꯤ ꯌꯥꯏꯆꯦꯟꯕꯗꯤ ꯅꯤꯡꯊꯧꯒꯤ ꯃꯆꯥꯅꯨꯄꯤ ꯃꯔꯤ ꯑꯗꯨꯗ ꯑꯃꯠꯇ ꯍꯟꯅ ꯌꯦꯡꯂꯝꯗ ꯔꯥꯖꯀꯨꯃꯥꯔꯤ ꯀꯧꯅꯨꯒꯤ ꯃꯃꯥꯡꯃꯛꯇꯗ ꯂꯦꯞꯂꯔꯤ꯫ ꯃꯇꯧ ꯑꯗꯨ ꯎꯕꯗ ꯀꯣꯅꯨꯡ ꯑꯗꯨꯗ ꯇꯤꯜꯂꯤꯕ ꯃꯤꯑꯣꯏ ꯈꯨꯗꯤꯡꯃꯛ ꯑꯉꯛꯄ ꯐꯪꯅ ꯉꯛꯅꯔꯝꯃꯤ꯫ ꯅꯤꯡꯊꯧ ꯂꯥꯛꯄ ꯃꯁꯥꯃꯛꯁꯨ ꯌꯥꯎꯅ ꯉꯛꯆꯥꯅꯔꯝꯃꯤ꯫ ꯑꯁꯨꯛ ꯆꯍꯤ ꯃꯌꯥꯏꯒꯤ ꯁꯕꯥꯟ ꯆꯪꯂꯕꯤ ꯑꯃ ꯃꯆꯥꯅꯨꯄꯥꯅ ꯈꯜꯂꯛꯄ ꯑꯗꯨ ꯎꯕꯗ, ꯑꯗꯨꯕꯨ ꯋꯥꯍꯩ ꯑꯃꯠꯇꯗꯤ ꯀꯥꯡꯊꯣꯛꯑꯝꯗꯦ꯫ ꯍꯥꯏꯈꯤꯕ ꯋꯥ ꯉꯥꯛꯄ ꯑꯣꯏꯅ ꯅꯤꯡꯊꯧ ꯑꯃ ꯑꯣꯏꯔꯨꯕꯅ꯫ ꯔꯥꯖꯀꯨꯃꯥꯔꯤ ꯀꯧꯅꯨꯁꯨ ꯏꯉꯛ ꯉꯛꯈ꯭ꯔꯦ꯫ ꯑꯗꯨꯕꯨ ꯔꯥꯖꯀꯨꯃꯥꯔꯤ ꯌꯥꯏꯆꯦꯟꯕꯅ ꯅꯣꯛꯃꯤ ꯅꯣꯛꯃꯤ ꯇꯧꯔꯒ, "ꯅꯨꯖꯥ ꯅꯪꯕꯨꯅꯦ ꯑꯩꯅ ꯑꯩꯒꯤ ꯂꯩꯃ ꯑꯣꯏꯅ ꯈꯜꯂꯤꯕ꯫ ꯅꯪꯒꯤ ꯊꯃꯣꯏ ꯁꯦꯡꯖꯕ, ꯑꯆꯥꯎ ꯑꯔꯝ ꯀꯥꯗꯕ, ꯄꯨꯛꯅꯤꯡ ꯋꯥꯈꯜꯁꯨ ꯂꯥꯏꯖꯒꯨꯝꯅ ꯁꯦꯡꯖꯕꯤ ꯅꯪꯕꯨ ꯑꯩꯒꯤ ꯇꯥꯂꯣꯏ ꯑꯣꯏꯕꯗ ꯀꯔꯤꯁꯨ ꯆꯣꯞꯅꯤꯡꯉꯥꯏ ꯑꯣꯏꯗꯦ꯫ ꯔꯥꯖꯀꯨꯃꯥꯔ ꯑꯩꯒꯤꯗꯤ ꯆꯦꯡꯂꯧ ꯁꯛꯇꯝꯗ ꯄꯨꯗꯦ꯫ ꯐꯅ ꯅꯤꯡꯊꯤꯖꯩ ꯍꯥꯏꯕ ꯅꯥꯇꯣꯟ ꯆꯥꯕꯤ ꯂꯩꯔꯥꯡꯗꯣ ꯅꯥꯆꯣꯝ ꯑꯣꯏꯅꯗꯕꯅꯤꯀꯣ꯫" ꯔꯥꯖꯀꯨꯃꯥꯔ ꯌꯥꯏꯆꯦꯟꯕꯒꯤ ꯋꯥꯐꯝ ꯑꯗꯣ ꯇꯥꯔꯕ ꯃꯇꯨꯡꯗ ꯀꯣꯅꯨꯡ ꯑꯗꯨꯒꯤ ꯃꯤꯌꯥꯝ ꯑꯗꯨꯅ ꯔꯥꯖꯀꯨꯃꯥꯔꯒꯤ ꯃꯊꯃꯣꯏꯕꯨ ꯃꯁꯛ ꯈꯪꯂꯝꯃꯤ꯫ ꯔꯥꯖꯀꯨꯃꯥꯔꯤ ꯀꯧꯅꯨꯁꯨ ꯔꯥꯖꯀꯨꯃꯥꯔꯒꯤ ꯃꯊꯃꯣꯏ ꯁꯦꯡꯖꯕ, ꯃꯥꯕꯨ ꯃꯄꯥꯟ ꯊꯣꯡꯒꯤ ꯁꯛꯇꯝꯗ ꯌꯦꯡꯂꯒ ꯅꯨꯡꯁꯤꯕ ꯑꯣꯏꯔꯝꯗꯕ ꯑꯗꯨꯗ ꯔꯥꯖꯀꯨꯃꯥꯔ ꯌꯥꯏꯆꯦꯟꯕꯒꯤ ꯂꯩꯃ ꯑꯣꯏꯕ ꯃꯁꯥꯅ ꯌꯥꯖꯔꯝꯃꯤ꯫ ꯑꯔꯣꯏꯕ ꯋꯥꯔꯣꯜ ꯊꯣꯛꯈ꯭ꯔꯕꯗ ꯂꯩꯍꯧꯔꯤꯕ ꯅꯤꯡꯊꯧꯒꯤ ꯃꯆꯥꯅꯨꯄꯤ ꯃꯔꯤꯗꯣ ꯉꯥꯏꯍꯥꯛꯀꯤ ꯃꯄꯥꯟ ꯊꯣꯡꯒꯤ ꯐꯖꯕ ꯑꯃꯗꯤ ꯔꯥꯖꯀꯨꯃꯥꯔꯒꯤ ꯊꯃꯣꯏ ꯈꯪꯅꯕ ꯍꯣꯠꯅꯕꯒꯤ ꯃꯍꯨꯠꯇ ꯂꯩꯃ ꯈꯨꯕꯝ ꯑꯆꯥꯎ ꯑꯔꯝꯅ ꯃꯃꯥꯡ ꯊꯥꯈꯤꯕꯅ ꯃꯔꯝ ꯑꯣꯏꯔꯒ ꯏꯀꯥꯏ ꯐꯤꯔꯨꯞ ꯈꯨꯝꯂꯝꯃꯤ꯫ ꯑꯗꯨꯒ ꯃꯤꯑꯣꯏꯕꯒꯤ ꯄꯨꯛꯆꯦꯜ ꯍꯥꯏꯕꯁꯦ ꯃꯄꯥꯟ ꯊꯣꯡꯒꯤ ꯁꯛꯐꯝꯅ ꯇꯥꯛꯄ ꯌꯥꯗꯦ ꯍꯥꯏꯕꯗꯨ ꯊꯣꯛꯂꯤꯕ ꯊꯧꯗꯣꯛ ꯑꯗꯨꯅ ꯂꯧꯁꯤꯡ ꯑꯣꯏꯅ ꯈꯪꯖꯔꯝꯃꯤ꯫ ꯃꯤꯀꯨꯞ ꯑꯃꯠꯇ ꯊꯤꯟꯊꯕ ꯇꯧꯗ ꯅꯤꯡꯊꯧꯒꯤ ꯃꯆꯥꯅꯨꯄꯤ ꯃꯔꯤ ꯑꯗꯣ ꯃꯥꯒꯤ ꯃꯥꯒꯤ ꯄꯣꯠꯂꯝ ꯌꯣꯝꯂꯗꯨꯅ ꯃꯥꯒꯤ ꯃꯥꯒꯤ ꯂꯩꯕꯥꯛꯇ ꯍꯟꯅꯈꯤꯔꯝꯃꯤ꯫ ꯑꯁꯨꯝꯅ ꯃꯈꯣꯏ ꯆꯠꯈ꯭ꯔꯕ ꯃꯇꯨꯡꯗ ꯅꯤꯡꯊꯧ ꯂꯥꯛꯄꯅ ꯃꯆꯥꯅꯨꯄꯥ ꯌꯥꯏꯆꯦꯟꯕꯒꯤ ꯄꯨꯟꯁꯤ ꯂꯩꯄꯨꯟ ꯁꯦꯝꯅꯕ ꯅꯨꯃꯤꯠ ꯑꯗꯣ ꯃꯟꯇ꯭ꯔꯤ ꯁꯅꯥꯍꯜꯒꯤ ꯈꯨꯠꯊꯥꯡꯗꯒꯤ ꯂꯥꯎꯊꯣꯔꯛꯂꯝꯃꯤ꯫ ꯂꯨꯍꯣꯡꯒꯗꯕ ꯅꯨꯃꯤꯠ ꯍꯌꯦꯡꯅꯤ ꯍꯥꯏꯕ ꯅꯨꯃꯤꯠꯇ ꯔꯥꯖꯀꯨꯃꯥꯔꯤ ꯀꯧꯅꯨꯒꯤ ꯃꯄꯥ ꯅꯤꯡꯊꯧ ꯌꯥꯏꯄꯨꯕꯁꯨ ꯅꯤꯡꯊꯧ ꯂꯥꯛꯄꯒꯤ ꯀꯣꯅꯨꯡꯗ ꯂꯥꯛꯂꯝꯃꯤ꯫ ꯅꯨꯃꯤꯠ ꯑꯗꯨꯒꯤ ꯅꯨꯃꯤꯗꯥꯡꯗ ꯅꯤꯡꯊꯧ ꯌꯥꯏꯄꯨꯕ ꯃꯥꯒꯤ ꯃꯆꯥꯅꯨꯄꯤ ꯀꯧꯅꯨꯗ, "ꯏꯃꯣꯝ, ꯅꯪ ꯍꯧꯖꯤꯛꯁꯨ ꯋꯥꯐꯝ ꯑꯗꯣ ꯂꯣꯠꯂꯤ ꯅꯠꯇ꯭ꯔꯥ?" ꯀꯧꯅꯨꯅ, "ꯍꯣꯏ ꯄꯟꯊꯧ, ꯑꯩ ꯍꯥꯏꯗꯣꯛꯆꯗ꯭ꯔꯤ꯫" ꯅꯤꯡꯊꯧ ꯌꯥꯏꯄꯨꯕꯅ, "ꯍꯥꯏꯕꯗꯤ ꯌꯥꯔꯦ ꯍꯥꯏꯅ ꯈꯟꯗ꯭ꯔꯤꯕ꯭ꯔꯥ? ꯅꯪꯕꯨ ꯀꯔꯤ ꯂꯩ? ꯅꯪꯒꯤ ꯋꯥꯈꯜ ꯍꯥꯏꯌꯨ ꯇꯥꯁꯤ꯫" ꯀꯧꯅꯨꯅ, "ꯄꯟꯊꯧ, ꯍꯌꯦꯡ ꯏꯅꯨꯡꯁꯤꯗ ꯉꯥꯟꯈꯤꯁꯅꯨ꯫" ꯅꯤꯡꯊꯧ ꯌꯥꯏꯄꯨꯕꯅ, "ꯐꯔꯦ, ꯐꯔꯦ, ꯑꯗꯨꯗꯤ ꯄꯣꯊꯥꯅꯕ ꯇꯧꯔꯨꯔꯣ, ꯅꯪꯁꯨ ꯏꯄꯥ ꯊꯣꯛꯈ꯭ꯔꯒꯦ꯫" ꯑꯁꯨꯝꯅ ꯅꯤꯡꯊꯧ ꯌꯥꯏꯄꯨꯕ ꯔꯥꯖꯀꯨꯃꯥꯔꯤ ꯀꯧꯅꯨꯒꯤ ꯀꯥꯗꯒꯤ ꯊꯣꯛꯈꯤꯔꯝꯃꯤ꯫ ꯔꯥꯖꯀꯨꯃꯥꯔꯤ ꯀꯧꯅꯨ ꯃꯥꯒꯤ ꯃꯣꯟꯈꯥꯡ ꯑꯗꯨꯗ ꯍꯤꯞꯂꯗꯨꯅ ꯋꯥꯈꯜꯗ, "ꯃꯖꯥꯏꯕꯨꯡꯉꯣ, ꯍꯌꯦꯡꯗꯤ ꯑꯩꯒꯤ ꯀꯨꯝꯖꯥ ꯀꯌꯥꯒꯤ ꯃꯃꯥꯡꯗꯒꯤ ꯂꯣꯠꯇꯨꯅ ꯊꯝꯂꯛꯂꯤꯕ ꯑꯔꯣꯟꯕꯁꯦ ꯈꯪꯍꯜꯂꯒꯦ ꯍꯥꯏꯅ ꯂꯦꯞꯂꯦ꯫ ꯅꯪꯅ ꯑꯩꯕꯨ ꯊꯃꯣꯏ ꯁꯦꯡꯅ ꯅꯨꯡꯁꯤꯖꯕ ꯑꯗꯨ ꯎꯕꯗ ꯑꯩꯅ ꯃꯤꯅꯝꯗꯨꯅ ꯅꯪꯒꯤ ꯂꯩꯃ ꯑꯣꯏꯒꯦꯗꯤ ꯈꯟꯗ꯭ꯔꯦ꯫ ꯑꯗꯨꯕꯨ ꯋꯥꯐꯝ ꯑꯁꯦ ꯂꯣꯠꯂꯝꯃꯦ ꯍꯥꯏꯗꯨꯅ ꯅꯪ ꯑꯩꯕꯨꯗꯤ ꯋꯥꯔꯧꯅꯨꯀꯣ꯫" ꯑꯁꯨꯝꯅ ꯅꯨꯃꯤꯠꯇꯣ ꯍꯧꯈꯤ꯫ ꯃꯊꯪꯒꯤ ꯅꯨꯃꯤꯠꯅꯤ꯫ ꯀꯣꯅꯨꯡ ꯑꯗꯣ ꯄꯨꯝꯅꯤꯟ ꯅꯤꯜꯂꯝꯃꯤ꯫ ꯍꯦꯛ ꯏꯅꯨꯡ ꯉꯥꯜꯂꯛꯄꯗꯒꯤ ꯃꯅꯥꯏ ꯃꯁꯦꯟ ꯃꯌꯥꯝ ꯑꯗꯨꯅ ꯁꯦꯝꯕꯒ ꯁꯥꯕꯒ꯫ ꯑꯁꯨꯝꯅ ꯁꯦꯝ ꯁꯥꯕ ꯂꯣꯏꯔꯗꯨꯅ ꯔꯥꯖꯀꯨꯃꯥꯔ ꯌꯥꯏꯆꯦꯟꯕ ꯅꯤꯡꯊꯤꯖꯅ ꯐꯤꯖꯦꯠ ꯂꯩꯇꯦꯡꯗꯨꯅ ꯂꯨꯍꯣꯡꯐꯝ ꯑꯗꯨꯗ ꯂꯥꯛꯂꯝꯃꯤ꯫ ꯑꯗꯨꯒ ꯔꯥꯖꯀꯨꯃꯥꯔꯤ ꯀꯧꯅꯨꯕꯨ ꯀꯧꯊꯣꯛꯅꯕꯁꯨ ꯍꯥꯏꯅꯔꯝꯃꯤ꯫ ꯉꯥꯏꯍꯥꯛꯀꯤ ꯃꯇꯨꯡꯗ ꯅꯨꯖꯥ ꯁꯛꯍꯦꯟꯕꯤ, ꯌꯦꯡꯂꯤꯕ ꯃꯈꯩ ꯄꯦꯟꯕ ꯅꯥꯏꯔꯣꯏꯗꯕꯤ, ꯃꯤꯠꯐꯝ ꯍꯣꯡꯕ ꯉꯝꯂꯣꯏꯗꯕꯤ, ꯆꯦꯡꯂꯧ ꯇꯅꯧ ꯇꯅꯧꯔꯕꯤ ꯂꯩꯅꯥꯒꯨꯝꯕꯤ ꯑꯃ ꯂꯨꯍꯣꯡ ꯐꯤꯖꯣꯜ ꯁꯦꯠꯂꯗꯨꯅ ꯔꯥꯖꯀꯨꯃꯥꯔ ꯌꯥꯏꯆꯦꯟꯕꯒꯤ ꯃꯃꯥꯡꯗ ꯂꯦꯞꯂꯝꯃꯤ꯫ ꯇꯧꯅꯔꯤꯕ ꯃꯑꯣꯡ ꯑꯗꯨꯗ ꯇꯤꯜꯂꯝꯂꯤꯕ ꯃꯤꯌꯥꯝ ꯑꯃꯗꯤ ꯅꯤꯡꯊꯧ ꯂꯥꯛꯄ ꯔꯥꯖꯀꯨꯃꯥꯔ ꯌꯥꯏꯆꯦꯟꯕ ꯃꯁꯥꯃꯛ ꯌꯥꯎꯅ ꯅꯨꯄꯤ ꯑꯗꯨꯕꯨ ꯏꯉꯛ ꯉꯛꯅ ꯌꯦꯡꯗꯨꯅ ꯂꯩꯔꯝꯃꯤ꯫ ꯅꯨꯄꯤ ꯑꯗꯨꯅ ꯈꯣꯟꯖꯦꯜ ꯏꯪꯅ, "ꯃꯖꯥꯏꯕꯨꯡꯉꯣ, ꯑꯩ ꯈꯪꯗ꯭ꯔꯕ꯭ꯔꯣ? ꯑꯩ ꯀꯧꯅꯨꯅꯤ꯫" ꯋꯥꯍꯩ ꯑꯗꯨ ꯇꯥꯕꯗ ꯑꯉꯛꯄ ꯑꯃꯒꯤ ꯃꯊꯛꯇ ꯑꯉꯛꯄ ꯑꯃ ꯍꯥꯏꯕꯗꯨ ꯑꯣꯏꯔꯝꯃꯤ꯫ ꯇꯤꯜꯂꯝꯂꯤꯕ ꯃꯤꯌꯥꯝ ꯑꯗꯨꯅ ꯂꯥꯎꯔꯛꯂꯝꯃꯤ, "ꯑꯩꯈꯣꯏꯒꯤ ꯃꯍꯥꯔꯥꯅꯤꯗꯣ ꯍꯅꯨꯕꯤꯅꯤ꯫" ꯔꯥꯖꯀꯨꯃꯥꯔ ꯌꯥꯏꯆꯦꯟꯕꯅ, "ꯑꯆꯨꯝꯕꯅꯤ, ꯋꯥꯐꯝ ꯑꯁꯤ ꯑꯩꯒꯤ ꯂꯩꯃꯗꯤ ꯆꯍꯤ ꯃꯌꯥꯏ ꯋꯥꯏꯔꯞ ꯑꯣꯏꯔꯕꯤꯅꯤ꯫ ꯇꯅꯧ ꯇꯅꯧꯔꯤꯕꯤ ꯅꯪꯅ ꯀꯔꯝꯅ ꯑꯩꯒꯤ ꯂꯩꯃꯅꯤ ꯍꯥꯏꯔꯒ ꯊꯥꯖꯒꯅꯤ? ꯅꯨꯖꯥ ꯅꯪꯕꯨ ꯃꯐꯝ ꯑꯣꯟꯅꯔꯕ꯭ꯔꯥ? ꯂꯝꯕꯤ ꯂꯝꯃꯨꯛꯅꯔꯕ꯭ꯔꯥ? ꯅꯪꯒꯤ ꯂꯝꯂꯦꯟ ꯇꯥꯛꯎ꯫ ꯑꯩꯒꯤ ꯏꯅꯥꯏꯁꯤꯡꯒ ꯂꯣꯏꯅꯅ ꯑꯩ ꯊꯤꯟꯕꯤꯒꯦ ꯅꯪꯒꯤ ꯁꯪꯒꯥꯏ ꯌꯧꯅꯕ꯫" ꯔꯥꯖꯀꯨꯃꯥꯔ ꯌꯥꯏꯆꯦꯟꯕ ꯐꯥꯎꯕ ꯌꯥꯎꯅ ꯔꯥꯖꯀꯨꯃꯥꯔꯤ ꯀꯧꯅꯨꯒꯤ ꯑꯍꯣꯡꯕ ꯁꯛꯇꯝ ꯑꯗꯨ ꯈꯪꯗ꯭ꯔꯕꯗ ꯅꯤꯡꯊꯧ ꯌꯥꯏꯄꯨꯕ ꯐꯝꯂꯝꯕꯗꯒꯤ ꯍꯧꯒꯠꯇꯨꯅ, "ꯃꯌꯥꯝ, ꯋꯥꯐꯝ ꯑꯃꯇ, ꯅꯨꯄꯤ ꯃꯆꯥ ꯑꯁꯦ ꯂꯝꯕꯤ ꯂꯝꯃꯥꯡꯅꯕꯁꯨ ꯅꯠꯇꯦ꯫ ꯇꯤꯟꯕꯤꯔꯤꯕ ꯃꯌꯥꯝ ꯄꯨꯝꯕ ꯇꯥꯕꯤꯌꯨ꯫ ꯏꯅꯤꯡꯊꯧ ꯂꯥꯛꯄꯁꯨ ꯇꯥꯕꯤꯌꯨ꯫ ꯃꯖꯥꯏꯕꯨꯡꯉꯣꯁꯨ ꯇꯥꯕꯤꯌꯨ꯫ ꯃꯥꯡꯗ ꯂꯦꯞꯂꯤꯕ ꯅꯨꯖꯥ ꯑꯁꯦ ꯑꯩꯅ ꯍꯦꯛ ꯄꯣꯛꯆꯕ ꯑꯩꯒꯤ ꯑꯃꯠꯇ ꯉꯥꯏꯖꯕꯤ ꯏꯃꯣꯝ ꯀꯧꯅꯨꯅꯤ꯫ ꯃꯥꯒꯤ ꯃꯄꯨꯡ ꯐꯥꯕ ꯃꯤꯡꯂꯦꯟꯅ ꯀꯧꯅꯨꯔꯦꯝꯕꯤ ꯀꯧꯏ꯫" ꯅꯤꯡꯊꯧ ꯌꯥꯏꯄꯨꯕꯒꯤ ꯋꯥꯐꯝ ꯑꯗꯨ ꯇꯥꯔꯨꯕꯗ ꯔꯥꯖꯀꯨꯃꯥꯔ ꯌꯥꯏꯆꯦꯟꯕ ꯋꯥꯔꯤ ꯑꯃ ꯅꯤꯡꯁꯤꯡꯂꯛꯏ꯫ ꯀꯧꯅꯨꯔꯦꯝꯕꯤ ꯀꯧꯕꯤ ꯔꯥꯖꯀꯨꯃꯥꯔꯤ ꯑꯃꯕꯨ ꯅꯤꯡꯊꯧꯒꯤ ꯃꯆꯥꯅꯨꯄꯥ ꯃꯌꯥꯝ ꯆꯪꯗꯨꯅ ꯑꯃꯒ ꯑꯃꯒ ꯃꯨꯟꯅꯔꯛꯇꯨꯅ ꯐꯥꯅꯕ ꯍꯣꯠꯅꯔꯛꯄꯗꯒꯤ ꯃꯐꯝ ꯃꯔꯥꯡ ꯈꯪꯗꯅ ꯃꯥꯡꯈ꯭ꯔꯦ ꯍꯥꯏꯅꯈꯤꯕꯗꯨ꯫ ꯂꯪꯂꯥ ꯂꯪꯖꯤꯟ ꯈꯪꯕ ꯉꯝꯈꯤꯗ꯭ꯔꯕꯤ ꯔꯥꯖꯀꯨꯃꯥꯔꯤ ꯀꯧꯅꯨꯔꯦꯝꯕꯤ ꯉꯁꯤꯗꯤ ꯔꯥꯖꯀꯨꯃꯥꯔ ꯌꯥꯏꯆꯦꯟꯕꯒꯤ ꯃꯥꯡꯃꯛꯇꯗ ꯃꯥꯒꯤ ꯂꯩꯃ ꯑꯣꯏꯅ ꯂꯦꯞꯂꯔꯕꯗ ꯃꯪꯒꯨꯝꯂꯕ ꯊꯧꯗꯣꯛ ꯍꯥꯏꯕꯗꯨ ꯑꯣꯏꯔꯔꯦ꯫ ꯑꯗꯨꯕꯨ ꯅꯨꯖꯥ ꯃꯥꯒꯤ ꯊꯃꯣꯏ ꯃꯁꯛ ꯃꯨꯟꯅ ꯈꯪꯕ ꯑꯣꯏꯕꯅ ꯇꯉꯥꯏ ꯐꯗꯅ ꯁꯛꯂꯣꯟ ꯑꯗꯣ ꯂꯣꯠꯈꯤꯕꯅꯤ ꯍꯥꯏꯕꯗꯣ ꯈꯪꯕ ꯉꯝꯂꯝꯃꯤ꯫ ꯑꯗꯨꯅ ꯔꯥꯖꯀꯨꯃꯥꯔ ꯌꯥꯏꯆꯦꯟꯕꯅ ꯀꯧꯅꯨꯔꯦꯝꯕꯤꯕꯨ ꯉꯥꯛꯄꯤꯔꯝꯃꯤ꯫ ꯑꯗꯨꯒ ꯂꯩꯕꯥꯛ ꯅꯤꯡꯊꯧ ꯃꯆꯥꯅꯨꯄꯥ ꯀꯌꯥ ꯑꯃꯒꯤ ꯃꯤꯇꯥꯐꯝ ꯃꯤꯍꯧꯐꯝ ꯑꯣꯏꯔꯤꯕꯤ ꯔꯥꯖꯀꯨꯃꯥꯔꯤ ꯀꯧꯅꯨꯔꯦꯝꯕꯤꯕꯨ ꯃꯥꯒꯤ ꯂꯩꯃ ꯑꯣꯏꯗꯨꯅ ꯄꯨꯟꯁꯤ ꯆꯨꯞꯄꯒꯤ ꯔꯥꯖꯀꯨꯃꯥꯔ ꯌꯥꯏꯆꯦꯟꯕꯅ ꯁꯝꯕꯜ ꯈꯥꯛꯈꯤꯔꯝꯃꯤ꯫ ꯔꯥꯖꯀꯨꯃꯥꯔ ꯌꯥꯏꯆꯦꯟꯕꯒꯤ ꯃꯒꯨꯜ ꯈꯪꯕ ꯅꯤꯡꯊꯧ ꯃꯆꯥꯅꯨꯄꯥꯁꯤꯡ ꯑꯗꯨꯁꯨ ꯀꯧꯅꯨꯔꯦꯝꯕꯤꯗ ꯃꯤꯠꯌꯦꯡ ꯊꯝꯕ ꯉꯝꯂꯝꯗꯦ꯫ ꯅꯤꯡꯊꯧ ꯂꯥꯛꯄ ꯃꯆꯥꯅꯨꯄꯥꯒꯤ ꯑꯄꯥꯝꯕꯗ ꯊꯤꯡꯂꯣꯏ ꯍꯥꯏꯗꯣꯛꯈꯤꯕꯅꯤꯅ ꯔꯥꯖꯀꯨꯃꯥꯔꯤ ꯀꯧꯅꯨꯔꯦꯝꯕꯤꯕꯨ ꯃꯃꯧ ꯑꯣꯏꯅ ꯂꯧꯁꯤꯜꯂꯝꯃꯤ꯫ ꯑꯗꯨꯒ ꯅꯤꯡꯊꯧꯒꯤ ꯈꯨꯕꯝꯁꯨ ꯔꯥꯖꯀꯨꯃꯥꯔ ꯌꯥꯏꯆꯦꯟꯕꯗ ꯁꯤꯟꯅꯈꯤꯔꯝꯃꯤ꯫ ꯑꯁꯨꯝꯅ ꯃꯄꯥꯟꯊꯣꯡꯒꯤ ꯁꯛꯇꯝ ꯑꯗꯨꯈꯛ ꯌꯦꯡꯂꯒ ꯅꯨꯡꯁꯤꯕ ꯃꯤꯍꯧꯕ ꯐꯥꯎꯗ꯭ꯔꯕ ꯆꯦꯡꯂꯧ ꯅꯤꯡꯊꯤꯖꯕꯤ ꯅꯠꯇ꯭ꯔꯕꯁꯨ ꯊꯃꯣꯏ ꯁꯦꯡꯖꯕ ꯑꯗꯨꯕꯨ ꯈꯜꯂꯗꯨꯅ ꯔꯥꯖꯀꯨꯃꯥꯔ ꯌꯥꯏꯆꯦꯟꯕꯅ ꯂꯩꯕꯥꯛꯀꯤ ꯅꯤꯡꯊꯧ ꯃꯆꯥꯅꯨꯄꯥ ꯀꯌꯥꯒꯤ ꯃꯤꯍꯧꯐꯝ ꯑꯣꯏꯔꯤꯕꯤ ꯔꯥꯖꯀꯨꯃꯥꯔꯤ ꯀꯧꯅꯨꯔꯦꯝꯕꯤꯕꯨ ꯃꯥꯒꯤ ꯂꯩꯃ ꯑꯣꯏꯖꯕ ꯐꯪꯈꯤꯔꯝꯃꯤ ꯑꯃꯗꯤ ꯅꯨꯡꯉꯥꯏ ꯌꯥꯏꯐꯅ ꯈꯨꯌꯥ ꯇꯨꯁꯤꯠꯅ ꯇꯨꯡ ꯀꯣꯏꯅꯅ ꯅꯨꯡꯁꯤ ꯆꯥꯟꯅꯅ ꯆꯥꯗꯥ ꯅꯧꯗꯥ ꯁꯟꯗꯣꯛꯇꯨꯅ ꯏꯪꯅ ꯆꯤꯛꯅ ꯄꯥꯟꯈꯤꯔꯝꯃꯤ꯫